ꯃꯩꯔꯥꯕꯒꯤ ꯃꯨꯁꯨꯛ ꯃꯨꯕ ꯁꯒꯣꯜ ꯀꯗꯝꯕꯗꯣ ꯈꯨꯗꯨꯞ ꯌꯥꯡꯅ ꯊꯧꯔꯒ ꯂꯥꯏꯖꯗꯨ ꯃꯦꯟ ꯑꯦꯟꯇ꯭ꯔꯥꯟꯁ ꯇꯝꯅ ꯆꯪꯁꯤꯜꯂꯛꯂꯦ꯫ ꯃꯩꯔꯥꯕ ꯂꯦꯞꯂꯤꯕꯗꯨ ꯎꯕꯗ ꯁꯒꯣꯜꯒꯤ ꯂꯤꯔꯤꯗꯨ ꯑꯃꯨꯛꯇꯪ ꯐꯠ ꯆꯤꯡꯉꯤ꯫ ꯀꯗꯝꯕꯁꯨ ꯃꯈꯨꯠ ꯑꯅꯤꯃꯛ ꯑꯃꯨꯛꯇꯪ ꯊꯥꯡꯒꯠꯂꯝꯂꯒ ꯆꯠꯂꯝꯕꯗꯨ ꯂꯦꯞꯈ꯭ꯔꯦ꯫ ꯇꯣꯟ ꯅꯥꯎꯕ ꯑꯅꯤꯁꯨ ꯃꯩꯔꯥꯕꯒꯤ ꯇꯨꯡꯗ ꯂꯦꯞꯂꯤ꯫ ꯅꯨꯄꯤꯗꯨꯁꯨ ꯁꯒꯣꯜꯗꯒꯤ ꯀꯨꯝꯊꯔꯛꯂꯒ ꯆꯞ ꯂꯦꯞꯄꯤ꯫ ꯂꯥꯏꯖꯒꯤ ꯁꯝꯂꯥꯡꯅ ꯀꯔꯝꯕ ꯃꯥꯏꯀꯩꯗ ꯍꯨꯝꯈꯤ ꯍꯥꯏꯕꯒꯤ ꯃꯇꯧ ꯐꯥꯎꯕ ꯆꯤꯠꯊꯗ ꯌꯦꯡꯂꯝꯕ ꯅꯨꯄꯥꯗꯨꯁꯨ ꯇꯞꯅ ꯇꯞꯅ ꯀꯨꯝꯊꯔꯛꯂꯒ ꯂꯥꯏꯖ ꯇꯝꯅ ꯆꯪꯁꯤꯜꯂꯛꯂꯦ꯫ ꯃꯤꯠꯌꯦꯡꯗ ꯑꯁꯥꯎꯕꯒꯤ ꯃꯃꯤ ꯂꯩꯔꯤ꯫ ꯅꯨꯄꯥꯗꯨ ꯅꯛꯁꯤꯜꯂꯛꯂꯕꯅꯤꯅ ꯂꯥꯏꯖꯅ ꯀꯧꯔꯛꯏ, "ꯃꯅꯥꯎ ꯏꯕꯨꯡꯉꯣ꯫" ꯃꯩꯔꯥꯕ ꯈꯨꯝꯗꯦ, ꯌꯦꯡꯕꯗꯃꯛ ꯌꯦꯡꯉꯤ꯫ ꯀꯥ ꯍꯦꯟꯅ ꯃꯨꯟꯅ ꯌꯦꯡꯁꯤꯜꯂꯨꯕꯗ ꯎꯔꯛꯂꯦ, ꯂꯥꯏꯖꯒꯤ ꯅꯥꯔꯨꯝꯗ ꯀꯔꯤꯒꯨꯝꯕ ꯆꯩ ꯑꯃꯅ ꯈꯦꯠꯈꯤꯕꯒꯨꯝ ꯏꯉꯥꯡ ꯉꯥꯡꯅ ꯃꯃꯤ ꯇꯥꯔꯤꯕꯗꯣ꯫ ꯃꯗꯨꯗ ꯉꯥꯏꯍꯥꯛ ꯌꯦꯡꯂꯝꯂꯒ ꯍꯥꯏꯔꯛꯏ, "ꯑꯩꯉꯣꯟꯗ ꯀꯔꯤ ꯍꯥꯏꯅꯤꯡꯉꯤ?" ꯂꯩꯔꯥꯡꯒꯤ ꯃꯄꯣꯛꯇ ꯄꯣꯛꯂꯕꯁꯨ ꯊꯣꯠꯄ ꯅꯧꯕ ꯍꯩꯇꯕ ꯊꯃꯣꯏꯗꯣ ꯈꯪꯅꯥ ꯅꯥꯔꯛꯂꯦ꯫ ꯄꯦꯟꯗꯕꯅ ꯃꯥꯡꯗ ꯂꯦꯞꯂꯤꯕ ꯃꯥꯕꯨ ꯀꯞꯇꯨꯅ ꯃꯆꯤꯜ ꯄꯦꯟꯅ ꯆꯩꯅꯤꯡꯏ꯫ ꯑꯗꯨꯕꯨ ꯄꯤ ꯃꯔꯤꯛ ꯑꯃ ꯐꯥꯎꯕ ꯃꯤꯠꯂꯨꯗꯒꯤ ꯇꯥꯈꯤꯗꯦ꯫ ꯏꯇꯤꯡ ꯇꯤꯡꯅ ꯈꯨꯝꯃꯤ, "ꯁꯒꯣꯜ ꯄꯨꯖꯔꯛꯂꯦ꯫ ꯂꯥꯞꯅ ꯆꯠꯂꯝꯗꯦ꯫" "ꯑꯇꯩꯗꯤ?" "ꯁꯒꯣꯜꯁꯦ ꯃꯤꯀꯨꯞ ꯈꯔ ꯃꯥꯡꯍꯜꯂꯨꯕꯒꯤ ꯀꯔꯤ ꯗꯟꯗꯤ ꯄꯤꯕꯤꯒꯗꯕꯅꯣ? ꯗꯟꯗꯤꯗꯣ ꯑꯩ ꯉꯥꯏꯖꯔꯤ꯫" ꯃꯩꯔꯥꯕ ꯁꯣꯔꯗꯣ ꯑꯃꯨꯛꯇꯪ ꯆꯤꯡꯈꯠꯂꯒ ꯍꯣꯟꯊꯩ꯫ ꯅꯨꯄꯤꯗꯨꯅ ꯃꯈꯥ ꯇꯥꯏ, "ꯑꯩꯅ ꯊꯣꯛꯍꯟꯕꯅꯦ꯫ ꯗꯟꯗꯤ ꯄꯤꯕꯗ ꯑꯩ ꯅꯠꯇꯕ ꯃꯤꯇꯣꯞ ꯑꯃ ꯆꯤꯡꯁꯤꯟꯕꯤꯔꯛꯀꯅꯨ꯫ ꯑꯩ ꯈꯛꯇꯒꯤ ꯁꯔꯨꯛ ꯑꯣꯏꯖꯒꯦ꯫" ꯍꯧꯒꯠꯂꯛꯂꯤꯕ ꯑꯁꯥꯎꯕꯗꯣ ꯇꯞꯅ ꯐꯥꯊꯗꯨꯅ ꯌꯦꯡꯂꯛꯏ꯫ ꯂꯥꯏꯖꯒꯤ ꯃꯑꯣꯡꯁꯤ ꯄꯥꯝꯗꯕꯒꯤ ꯖꯥꯠꯇ ꯂꯝ ꯌꯧꯈ꯭ꯔꯦ꯫ ꯑꯗꯨꯕꯨ ꯐꯥꯕ ꯄꯨꯟꯕ ꯉꯝꯍꯧꯗꯕ ꯆꯤꯝꯕꯥꯜꯗꯒꯤ ꯁꯠ ꯍꯥꯏꯗꯣꯛꯈꯤ꯫ "ꯃꯇꯨꯡ ꯁꯤꯒꯨꯝꯕ ꯊꯧꯗꯣꯛ ꯑꯃ ꯑꯅꯤꯔꯛ ꯍꯟꯅ ꯊꯣꯛꯄ ꯄꯥꯝꯗꯦ꯫ ꯃꯗꯨꯒꯤ ꯊꯥꯖꯕ ꯄꯤꯕ ꯑꯣꯏꯅ ꯅꯪ ꯂꯥꯟꯈ꯭ꯔꯦ ꯍꯥꯏꯌꯨ꯫" ꯂꯥꯏꯖ ꯉꯁꯤꯗꯤ ꯃꯥꯕꯨ ꯀꯤꯅ ꯌꯦꯡꯂꯛꯈꯤꯗ꯭ꯔꯦ꯫ ꯌꯦꯡꯕꯗ ꯀꯤꯕ ꯃꯈꯩ ꯐꯖꯕ, ꯇꯔꯥꯎ ꯇꯔꯥꯎꯕ ꯃꯃꯤꯠ ꯑꯅꯤꯗꯣ ꯄꯥꯡꯉꯛꯂꯒ ꯑꯣꯟꯈꯠꯇꯨꯅ ꯃꯩꯔꯥꯕꯗ ꯌꯦꯡꯉꯛꯂꯒ ꯃꯈꯧ ꯄꯣꯡꯅ ꯈꯨꯝꯂꯛꯏ, "ꯑꯩꯕꯨ ꯍꯥꯠꯂꯕꯁꯨ ꯍꯥꯠꯂꯣ꯫ ꯑꯩ ꯂꯥꯟꯈ꯭ꯔꯦ ꯍꯥꯏꯕ ꯉꯝꯃꯣꯏ꯫" "ꯑꯩ ꯅꯪꯕꯨ ꯍꯥꯠꯄ ꯉꯝꯂꯣꯏ ꯈꯟꯕ꯭ꯔꯥ?" "ꯉꯝꯒꯅꯤ꯫ ꯁꯣꯏꯗꯅ ꯉꯝꯒꯅꯤ ꯈꯜꯂꯒ ꯍꯥꯏꯖꯕꯅꯤ꯫ ꯃꯅꯥꯎ ꯏꯕꯨꯡꯉꯣꯒꯤ ꯊꯃꯣꯏꯗꯣ ꯃꯤ ꯍꯥꯠꯄ ꯉꯝꯒꯗꯕ ꯊꯃꯣꯏꯅꯤ꯫" ꯅꯥꯎꯕ ꯁꯣꯝꯗ ꯍꯨꯃꯥꯡ ꯀꯥꯡꯂꯦ꯫ ꯂꯥꯏꯖꯒꯤ ꯃꯆꯤꯟꯗꯨ ꯆꯦꯟꯁꯤꯜꯂꯒ ꯃꯦꯟꯅꯤꯡꯂꯦ꯫ ꯑꯗꯨꯕꯨ ꯅꯨꯄꯤꯗꯨ ꯍꯟꯕ ꯀꯧꯕ ꯂꯩꯇꯦ, ꯑꯃꯨꯛꯁꯨ ꯈꯨꯝꯂꯛꯏ, ꯕꯤꯆꯥꯔ ꯇꯧꯕ ꯍꯩꯇꯕ ꯐꯝꯅꯥꯏꯕ ꯑꯃꯗ ꯁꯣꯏꯈ꯭ꯔꯦ ꯂꯥꯟꯈ꯭ꯔꯦ ꯍꯥꯏꯖꯒꯗꯕꯒꯤ ꯁꯔꯨꯛ ꯏꯊꯟꯇ ꯍꯨ ꯊꯛꯇꯨꯅ ꯁꯤꯖꯒꯦ꯫ ꯁꯒꯣꯜꯁꯦ ꯃꯥꯡꯍꯜꯂꯒ ꯑꯩꯒꯤ ꯇꯣꯡꯖꯕ ꯀꯔꯤꯅꯣ ꯈꯪꯗꯦ꯫ ꯑꯗꯨꯕꯨ ꯑꯗꯣꯝꯅ ꯍꯥꯏꯔꯕꯅꯤꯅ ꯀꯤꯁꯤ ꯆꯦꯠꯅ ꯀꯤꯔꯝꯕꯗꯣ ꯑꯩꯅ ꯊꯣꯛꯂꯒ ꯊꯥꯗꯣꯛꯄꯅꯤ ꯍꯥꯏꯕ ꯏꯔꯥꯜꯗꯨꯗ ꯑꯩ ꯏꯁꯥꯅ ꯌꯥꯖꯕ ꯇꯥꯕꯅꯤ꯫ ꯑꯩ ꯅꯪꯒꯤ ꯅꯈꯣꯡ ꯄꯥꯏꯗꯨꯅ ꯈꯨꯔꯨꯝꯕ ꯉꯝꯃꯣꯏ꯫ ꯅꯪꯅ ꯃꯅꯥꯎ ꯏꯕꯨꯡꯉꯣ ꯑꯣꯏꯔꯁꯨ ꯑꯩꯁꯨ ꯃꯤꯑꯣꯏꯕꯅꯤ꯫ ꯑꯩꯒꯤ ꯃꯤꯑꯣꯏꯕ ꯑꯣꯏꯕ ꯍꯛꯁꯤꯗꯒꯤ ꯅꯤꯡꯊꯧ ꯃꯆꯥ ꯑꯣꯏꯕ ꯅꯪꯒꯤ ꯐꯝꯕꯥꯜꯗꯨꯅ ꯂꯨꯝꯕ ꯍꯦꯜꯂꯣꯏ꯫ ꯇꯞꯅ ꯇꯞꯅ ꯌꯥꯡꯈꯠꯂꯛꯄ ꯃꯤꯍꯨꯜꯒꯤ ꯈꯣꯡꯖꯦꯜꯗꯣ ꯐꯥꯊꯅꯕ ꯍꯣꯠꯅꯕꯗ ꯑꯋꯥꯕ ꯑꯃꯅꯤ ꯃꯩꯔꯥꯕ꯫ ꯅꯨꯄꯤꯁꯤꯒꯤ ꯃꯅꯨꯡ ꯀꯟꯕ, ꯊꯣꯠꯄ ꯃꯦꯡꯕ ꯍꯩꯇꯕ, ꯅꯥꯄꯜ ꯀꯥꯕ ꯁꯦꯡꯗꯣꯛꯄ ꯍꯩꯇꯕ, ꯃꯤꯅ ꯎꯅꯤꯡꯕ ꯁꯛꯇꯝ ꯑꯃꯗ ꯃꯥꯕꯨ ꯎꯈ꯭ꯔꯕꯁꯨ ꯅꯥꯆꯨꯡꯕ ꯂꯩꯇꯕ ꯂꯝꯆꯠꯁꯦ ꯃꯩꯔꯥꯕꯅ ꯑꯗꯨꯛꯀꯤ ꯃꯇꯤꯛ ꯇꯥꯊꯤꯔꯦ꯫ ꯇꯥꯊꯤꯔꯕꯗꯨꯒꯤ ꯅꯨꯡꯒꯤ ꯑꯣꯏꯕ ꯃꯔꯝꯗꯤ ꯃꯁꯥ ꯐꯥꯎꯕ ꯈꯪꯂꯝꯗꯦ꯫ ꯃꯔꯝꯗꯨ ꯀꯔꯤꯒꯤ ꯅꯠꯇꯦ, ꯑꯗꯨꯒꯨꯝꯕ ꯂꯥꯏꯖꯒꯤ ꯁꯛꯇꯝꯗꯣ ꯎꯕ ꯈꯨꯗꯤꯡ ꯃꯩꯔꯥꯕꯒꯤ ꯃꯥꯡꯗ ꯃꯤꯡꯁꯦꯜ ꯑꯃ ꯊꯥꯡꯖꯤꯟꯕꯤꯔꯛꯄꯒ ꯆꯞ ꯃꯥꯟꯅꯩ꯫ ꯁꯨꯞꯅꯇꯒꯤ ꯈꯦꯠꯅꯔꯤꯕ ꯍꯥꯏꯕꯕꯨ ꯅꯨꯄꯥ ꯑꯃꯁꯨꯡ ꯅꯨꯄꯤ ꯍꯥꯏꯕ ꯋꯥꯍꯩꯁꯤꯅꯤ꯫ ꯃꯤꯑꯣꯏꯕ ꯑꯃ ꯑꯣꯏꯅ ꯌꯦꯡꯂꯛꯄ ꯃꯇꯝꯗꯗꯤ ꯃꯈꯣꯏ ꯑꯅꯤ ꯑꯁꯤ ꯑꯃꯅ ꯑꯃꯒꯤ ꯃꯐꯝꯗ ꯁꯛꯌꯦꯡ ꯃꯤꯡꯁꯦꯜꯅꯤ꯫ ꯅꯨꯡꯗ ꯐꯥꯎꯔꯛꯄ ꯏꯍꯨꯜ ꯄꯨꯝꯅꯃꯛ ꯅꯝꯊꯔꯛꯂꯒ ꯃꯩꯔꯥꯕ ꯑꯁꯥꯎꯕ ꯃꯥꯡ ꯑꯣꯏꯅꯅ ꯂꯥꯏꯖꯕꯨ ꯃꯨꯟꯅ ꯌꯦꯡꯂꯒ ꯅꯥꯎꯕ ꯇꯥꯅꯕ ꯍꯥꯏꯔꯛꯏ꯫ "ꯅꯥꯎꯕ, ꯑꯩꯒꯤ ꯅꯣꯡꯃꯩ ꯄꯨꯔꯛꯎ꯫" ꯈꯪꯄ꯭ꯔꯦꯛ ꯈꯪꯂꯤ ꯅꯨꯄꯥ ꯃꯆꯥꯗꯣ꯫ ꯅꯨꯄꯤꯗꯨꯒꯤ ꯋꯥꯉꯥꯡ ꯁꯉꯥꯡꯗꯨꯅ ꯍꯥꯏꯔꯛꯄꯅꯤ ꯈꯪꯂꯕꯁꯨ ꯅꯥꯎꯕ ꯆꯠꯇꯦ꯫ ꯏ ꯑꯥ ꯇꯧꯔꯒ ꯂꯩ꯫ ꯇꯥꯟꯖꯥꯗꯨꯗ ꯆꯨꯝꯅ ꯂꯦꯞꯂꯝꯕ ꯇꯣꯟꯗꯣ ꯋꯥꯈꯜ ꯑꯃ ꯂꯥꯛꯂꯒ ꯄ꯭ꯔꯞ ꯄ꯭ꯔꯞ ꯆꯦꯟꯊꯔꯛꯂꯒ ꯃꯩꯔꯥꯕꯒꯤ ꯃꯥꯡꯗ ꯂꯦꯞꯄꯤ꯫ "ꯌꯥꯝꯕꯨꯡ, ꯑꯁꯥꯎꯕꯗꯣ ꯑꯝꯇ ꯐꯥꯊꯕꯤꯌꯣ꯫ ꯁꯣꯏꯗꯕ ꯉꯥꯝꯗꯕ ꯀꯅꯥ ꯂꯩꯒꯦ? ꯄꯦꯟꯗꯗꯨꯅ ꯍꯥꯏꯖꯕꯅꯦ, ꯈꯟꯗꯣꯛꯄꯤꯌꯣ꯫" ꯍꯟꯗꯛꯃꯨꯛꯇꯤ ꯃꯩꯔꯥꯕ ꯇꯣꯟꯗ ꯁꯥꯎꯅ ꯌꯦꯡꯂꯤ꯫ "ꯅꯪꯒꯤ ꯀꯔꯤ ꯊꯣꯛꯅꯒꯦ? ꯅꯪꯅ ꯑꯗꯨ ꯌꯥꯝ ꯋꯥꯕꯤꯔꯤꯗꯨꯅ? ꯁꯤ ꯅꯪꯒꯤ ꯅꯊꯧ ꯅꯠꯇꯦ, ꯆꯪꯉꯣ ꯃꯅꯨꯡꯗ꯫" ꯇꯣꯟꯗꯣ ꯈꯖꯤꯛꯇꯪ ꯏꯀꯥꯏ, ꯑꯗꯨꯕꯨ ꯍꯟꯗꯦ, ꯑꯅꯝ ꯀꯜꯂꯤ꯫ "ꯑꯗꯨꯃꯥꯏꯅ ꯇꯧꯅꯨꯕ ꯌꯥꯝꯕꯣ, ꯃꯤꯒꯤ ꯃꯤ ꯉꯥꯛꯇꯅꯤ꯫ ꯑꯁꯥꯎꯕꯅ ꯃꯥꯡ ꯑꯣꯏꯕꯤꯒꯅꯨ꯫ ꯑꯗꯨꯛ ꯄꯨꯛꯆꯦꯜ ꯆꯥꯎꯕ ꯌꯥꯝꯕꯨꯡꯅ ꯀꯔꯤꯒꯤ ꯑꯗꯨꯛ ꯐꯠꯇꯕ ꯐꯤꯔꯦꯞ ꯂꯧꯕꯤꯔꯤꯕꯅꯣ? ꯍꯧꯖꯤꯛꯇꯤ ꯀꯗꯝꯕꯁꯨ ꯍꯜꯂꯛꯂꯦꯗꯅ꯫" "ꯅꯪ ꯆꯠꯇ꯭ꯔꯤꯕ ꯅꯥꯎꯕ?" ꯈꯪꯂꯥꯎ ꯂꯥꯎꯔꯛꯄꯗꯨꯗ ꯂꯩꯔꯤꯕ ꯃꯌꯥꯝꯗꯣ ꯇꯅꯤꯛ ꯇꯅꯤꯛꯏ꯫ ꯂꯥꯏꯖꯗꯤ ꯆꯨꯝꯗ꯭ꯔꯤꯡ ꯂꯦꯞꯂꯤ꯫ ꯃꯥ ꯁꯤꯔꯕꯁꯨ ꯃꯁꯤꯒꯤ ꯅꯤꯡꯊꯧ ꯃꯆꯥꯁꯤꯗꯗꯤ ꯍꯥꯏꯖꯔꯔꯣꯏ ꯂꯦꯞꯈ꯭ꯔꯦ꯫ ꯅꯥꯎꯕꯅ ꯎꯄꯥꯏ ꯂꯩꯇꯕꯅ ꯆꯠꯈꯤꯒꯦ ꯇꯧꯔꯛꯄꯗ ꯇꯣꯟ ꯇꯍꯥ ꯇꯍꯥ ꯃꯩꯔꯥꯕ ꯂꯥꯏꯖ ꯑꯅꯤꯒꯤ ꯃꯌꯥꯏꯗ ꯂꯦꯞꯂꯒ ꯃꯩꯔꯥꯕꯗ ꯑꯣꯟꯁꯤꯜꯂꯒ ꯃꯈꯨꯠꯇꯨ ꯇꯞꯅ ꯂꯣꯟꯅꯩ꯫ "ꯌꯥꯝꯕꯣ, ꯑꯩꯅ ꯍꯥꯏꯖꯕꯁꯦ ꯑꯃꯨꯛꯇ ꯇꯥꯕꯤꯌꯨ꯫ ꯑꯁꯨꯝꯅ ꯁꯨꯝ ꯂꯩꯔꯗꯤ ꯈꯪꯂꯝꯗꯕ ꯃꯤꯁꯨ ꯂꯣꯏꯅ ꯈꯪꯂꯅꯤ꯫ ꯏꯃꯨꯡꯗ ꯆꯪꯕꯤꯔꯣ꯫ ꯌꯥꯝꯕꯨꯡꯅ ꯗꯟꯗꯤ ꯄꯤꯗꯕ ꯌꯥꯗꯦ ꯍꯥꯏꯔꯗꯤ ꯃꯥꯒꯤ ꯃꯇꯤꯛ ꯆꯥꯕ ꯗꯟꯗꯤ ꯑꯩ ꯄꯤꯖꯒꯦ꯫ ꯑꯩꯉꯣꯟꯗ ꯁꯤꯟꯅꯕꯤꯌꯣ꯫ ꯃꯥꯁꯨ ꯑꯩꯒꯨꯝꯕꯅꯤ꯫ ꯅꯨꯄꯤꯃꯆꯥꯁꯤꯒ ꯌꯥꯝꯕꯨꯡꯒ ꯃꯥꯟꯅꯕꯤꯒꯅꯣ꯫ ꯑꯩ ꯃꯥꯕꯨ ꯋꯥꯔꯛꯆꯒꯦ꯫ ꯃꯥꯕꯨ ꯑꯍꯦꯟꯕ ꯆꯩꯅꯥꯗꯤ ꯄꯤꯕꯤꯒꯅꯣ꯫" ꯑꯁꯤ ꯍꯥꯏꯔꯒ ꯃꯈꯨꯠꯅ ꯂꯥꯏꯖꯕꯨ ꯍꯥꯏꯐꯦꯠ ꯈꯜꯂꯤ꯫ ꯅꯨꯄꯤꯗꯨꯗꯤ ꯇꯣꯟꯅ ꯇꯧꯔꯛꯂꯤꯕ ꯃꯑꯣꯡꯗ ꯏꯉꯛ ꯉꯛꯈ꯭ꯔꯦ꯫ ꯃꯃꯥꯡꯗ ꯊꯠꯆꯤꯜꯂꯛꯂꯤꯕ ꯅꯨꯄꯤꯗꯨꯗ ꯌꯦꯡꯗꯦ ꯃꯩꯔꯥꯕ꯫ ꯇꯨꯡꯗ ꯂꯦꯞꯂꯤꯕ ꯊꯃꯣꯏꯕꯨ ꯁꯨꯔꯨꯡ ꯍꯨꯠꯄꯒꯨꯝ ꯍꯨꯠꯄ, ꯃꯅꯨꯡ ꯀꯟꯕ ꯅꯨꯄꯤꯗꯨꯗ ꯌꯦꯡꯂꯤ꯫ ꯇꯁꯦꯡꯅ ꯍꯥꯠꯂꯨ ꯍꯥꯏꯔꯕꯗꯤ ꯃꯍꯥꯛ ꯍꯥꯠꯄ ꯉꯝꯒꯗ꯭ꯔꯥ? ꯃꯁꯤ ꯈꯟꯅꯕ ꯌꯥꯕ ꯋꯥꯐꯝꯅꯤ꯫ ꯑꯃꯨꯛꯇꯪꯒ ꯈꯥꯟꯅ ꯌꯦꯡꯂꯝꯂꯒ ꯃꯩꯔꯥꯕ ꯃꯥꯏ ꯂꯩꯗꯨꯅ ꯀꯣꯅꯨꯡ ꯆꯪꯁꯤꯟꯈ꯭ꯔꯦ꯫ ꯃꯩꯔꯥꯕ ꯃꯤꯠꯌꯦꯡꯒꯤ ꯋꯥꯡꯃ ꯍꯦꯛ ꯂꯥꯟꯈꯤꯕꯒ ꯇꯣꯟ ꯃꯥꯏꯊꯣꯡꯗꯨ ꯍꯨꯠ ꯂꯩꯊꯣꯔꯛꯂꯒ ꯂꯥꯏꯖꯕꯨ ꯁꯥꯎꯅ ꯌꯦꯡꯂꯛꯏ꯫ "ꯆꯠꯂꯣ, ꯇꯝꯖꯔꯨꯁꯣ ꯅꯪꯒꯤ ꯃꯄꯨꯗꯨꯗ꯫ ꯅꯕꯦꯝꯃ ꯑꯩꯅ ꯍꯨꯔꯥꯟꯕꯤ ꯅꯪꯒꯤ ꯄꯨꯟꯁꯤ ꯀꯟꯕꯤꯔꯦ ꯍꯥꯏꯅ ꯇꯝꯖꯔꯨ꯫" ꯁꯦꯡꯁꯨ ꯁꯦꯡꯗꯕ ꯊꯃꯣꯏꯗꯨ ꯃꯤꯅꯝꯂꯒ ꯑꯐꯕ ꯁꯥꯕꯗꯨꯕꯨ ꯄꯨꯟꯁꯤ ꯀꯟꯕꯤꯔꯛꯄꯅꯤ ꯍꯥꯏꯕ ꯌꯥꯕ꯭ꯔꯥ? ꯍꯥꯠꯄꯤꯔꯣ ꯍꯥꯏꯅ ꯏꯁꯥꯅ ꯌꯥꯅ ꯂꯦꯞꯂꯕ ꯑꯩꯕꯨ ꯀꯟꯕꯒꯤ ꯍꯥꯏꯒꯗꯕ ꯋꯥꯍꯩꯗꯤ ꯊꯥꯒꯠ ꯋꯥꯍꯩ ꯅꯠꯇꯦ꯫ ꯅꯪꯁꯤ ꯅꯊꯧ ꯌꯥꯝ ꯂꯩꯇꯕ ꯃꯤꯅꯦꯁꯦ ꯅꯁꯥꯅ ꯇꯥꯛꯆꯕꯅꯤ꯫ ꯍꯥꯏꯔꯝꯂꯒ ꯐꯦꯠ ꯂꯥꯎꯗꯨꯅ ꯆꯠꯈ꯭ꯔꯦ ꯅꯨꯄꯤꯗꯣ꯫ ꯇꯣꯟ ꯁꯥꯎꯅ ꯌꯦꯡꯗꯨꯅ ꯂꯦꯞꯍꯧꯕ ꯅꯠꯇ ꯀꯔꯤꯁꯨ ꯑꯍꯦꯟꯕ ꯃꯇꯧ ꯎꯈꯤꯗꯦ꯫ ꯃꯥꯅ ꯌꯦꯡꯂꯤꯕ ꯂꯥꯏꯖꯗꯣ ꯀꯣꯅꯨꯡꯒꯤ ꯃꯈꯥ ꯄꯥꯡꯅ ꯆꯠꯄ ꯂꯝꯕꯤ ꯑꯗꯣꯝꯗ ꯆꯨꯝꯗ꯭ꯔꯤꯡ ꯍꯟꯅ ꯌꯦꯡꯂꯝꯗ ꯆꯠꯈꯤ꯫ ꯃꯥꯅ ꯁꯥꯎꯔꯤꯕꯁꯤ ꯀꯔꯤꯕꯨꯅꯣ ꯃꯥ ꯈꯪꯗꯦ꯫ ꯅꯨꯡꯁꯤꯕꯨ ꯁꯥꯎꯅꯤꯡꯏ, ꯂꯥꯏꯖꯕꯨꯁꯨ ꯁꯥꯎꯅꯤꯡꯏ꯫ ꯑꯁꯥꯎꯕꯅ ꯃꯥꯡꯑꯣꯏꯅꯅ ꯇꯧꯈꯤꯕ ꯊꯕꯛꯁꯤꯡ ꯃꯁꯥ ꯐꯥꯎꯕ ꯒ꯭ꯌꯥꯟ ꯇꯥꯖꯈꯤꯗꯦ꯫ ꯑꯗꯨꯕꯨ ꯇꯨꯡ ꯑꯣꯟꯗꯨꯅ ꯆꯠꯈ꯭ꯔꯤꯕ ꯂꯥꯏꯖꯕꯨ ꯌꯦꯡꯂꯒ ꯍꯧꯖꯤꯛꯇ ꯅꯤꯡꯁꯤꯡꯂꯛꯏ꯫ ꯃꯤꯠꯃꯥꯡꯗ ꯇꯔꯨ ꯇꯔꯨ ꯎꯔꯛꯂꯦ꯫ ꯄꯨꯡ ꯈꯔꯒꯤ ꯃꯃꯥꯡꯗꯅꯤ꯫ ꯃꯩꯔꯥꯕꯅ ꯀꯗꯝꯕ ꯄꯨꯗꯨꯅ ꯆꯠꯈꯤꯕꯗꯣ ꯊꯣꯡꯅꯥꯎ ꯃꯌꯥꯗ ꯂꯦꯞꯂꯝꯕ ꯇꯣꯟ ꯃꯌꯦꯛ ꯁꯦꯡꯅ ꯎꯏ꯫ ꯃꯈꯣꯏ ꯑꯅꯤꯒꯤ ꯇꯥꯟꯖꯥ ꯑꯃ ꯐꯪꯂꯕꯗꯤ ꯈꯟꯅ ꯄ꯭ꯔꯞ ꯄ꯭ꯔꯞ ꯆꯦꯟꯊꯔꯛꯂꯒ ꯃꯇꯨꯡ ꯏꯟꯅꯩ꯫ ꯃꯩꯔꯥꯕ ꯈꯪꯍꯟꯗ ꯃꯆꯤ ꯃꯆꯤ ꯊꯩꯖꯤꯜꯂꯒ ꯌꯥꯝꯅ ꯂꯣꯟꯅ ꯏꯟꯅꯩ꯫ ꯑꯁꯨꯝ ꯆꯠꯈꯤꯕꯅ ꯁꯅꯥ ꯈꯣꯡꯅꯥꯡꯗ ꯂꯦꯞꯈ꯭ꯔꯦ꯫ ꯇꯣꯟ ꯅꯣꯛꯐꯦꯠ ꯇꯧꯖꯩ꯫ ꯑꯗꯨꯕꯨ ꯃꯥꯅ ꯌꯦꯡꯅ ꯌꯦꯡꯅ ꯃꯩꯔꯥꯕꯗꯨ ꯃꯥꯏꯀꯩ ꯑꯃꯗ ꯆꯠꯈ꯭ꯔꯦ꯫ ꯇꯥꯟꯅꯗꯨꯅ ꯌꯦꯡꯂꯨꯏ꯫ ꯎꯔꯛꯏ ꯈ꯭ꯋꯥꯏꯗꯒꯤ ꯊꯃꯣꯏ ꯆꯥꯛꯄ ꯃꯇꯧꯁꯤꯡ꯫ ꯆꯥꯎꯔꯕ ꯁꯅꯥ ꯈꯣꯡꯅꯥꯡ ꯃꯔꯨꯝꯗ ꯆꯦꯟꯁꯤꯜꯂꯒ ꯂꯩ꯫ ꯁꯒꯣꯜꯁꯪꯗ ꯑꯅꯤ ꯄꯨꯟꯅ ꯂꯩꯈ꯭ꯔꯕꯗ ꯃꯔꯨꯝꯗ ꯆꯦꯟꯁꯤꯜꯂꯒ ꯌꯦꯡꯉꯤ꯫ ꯁꯥꯟꯅꯔꯤꯕ ꯋꯥꯔꯤ ꯋꯥꯇꯥꯏ, ꯃꯈꯣꯏꯒꯤ ꯃꯇꯧ ꯈꯨꯗꯤꯡ ꯑꯄꯤꯛꯄ ꯃꯩꯔꯥꯟꯕꯤ ꯃꯆꯥ ꯃꯆꯥꯅ ꯊꯃꯣꯏ ꯁꯤꯟꯅ ꯄꯥꯏꯗꯨꯅ ꯃꯩ ꯋꯥꯏꯔꯛꯂꯦ꯫ ꯃꯩꯔꯥꯕꯅ ꯆꯠꯈ꯭ꯔꯒ ꯂꯥꯏꯖꯅ ꯁꯒꯣꯜ ꯊꯥꯗꯣꯛꯂꯝꯕꯒꯤ ꯇꯥꯟꯖꯥꯗꯨ ꯂꯧꯔꯒ ꯁꯒꯣꯜꯁꯪꯗ ꯆꯦꯟꯁꯤꯜꯂꯒ ꯀꯗꯝꯕ ꯊꯥꯗꯣꯛꯈꯤ꯫ ꯂꯥꯏꯖꯅ ꯅꯣꯡ ꯃꯔꯛꯇ ꯆꯦꯟꯗꯨꯅ ꯀꯗꯝꯕꯕꯨ ꯇꯥꯟꯅꯈꯤ꯫ ꯃꯥꯅ ꯃꯔꯨꯝꯗ ꯂꯣꯟꯅ ꯂꯩꯁꯤꯜꯂꯒ ꯂꯩꯍꯧꯏ꯫ ꯀꯔꯤꯁꯨ ꯂꯩꯇꯦ ꯈꯜꯂꯨꯕ, ꯀꯔꯤꯁꯨ ꯅꯠꯇꯅ ꯏꯔꯥꯏ ꯂꯥꯏꯅ ꯂꯣꯏꯁꯤꯟꯈꯤꯕ ꯋꯥꯔꯤ ꯃꯆꯥ ꯀꯌꯥ ꯑꯁꯤꯅ ꯍꯌꯦꯡꯗꯤ ꯃꯩꯖꯥꯎꯕꯤ ꯑꯣꯏꯔꯛꯂꯣꯏ ꯍꯥꯏꯕ ꯉꯝꯗꯦ꯫ ꯔꯨꯔꯤꯕꯗꯤ ꯂꯥꯏꯖꯒꯤ ꯊꯃꯣꯏꯅꯤ꯫ ꯃꯤꯀꯨꯞ ꯑꯁꯤꯒꯤ ꯃꯤꯆꯩ ꯈꯥꯡꯈ꯭ꯔꯕꯁꯨ, ꯉꯥꯡꯈꯤꯕ ꯋꯥꯉꯥꯡ ꯑꯃꯃꯝꯇ ꯑꯣꯏꯅ ꯊꯃꯣꯏꯗ ꯏꯁꯤꯜꯂꯒ ꯊꯝꯃꯤ꯫ ꯉꯁꯤ ꯂꯥꯏꯅ ꯂꯣꯏꯈꯤꯕ ꯍꯌꯦꯡꯗꯤ ꯀꯔꯤ ꯑꯣꯏꯒꯅꯤ? ꯑꯄꯤꯛꯄ ꯋꯥꯔꯤ ꯃꯆꯥ ꯀꯌꯥ ꯄꯨꯟꯁꯤꯜꯂꯒ ꯋꯥꯔꯦꯡ ꯑꯃ ꯁꯦꯝꯂꯛꯄꯗꯤ ꯋꯥꯔꯦꯡꯗꯨꯒꯤ ꯄꯣꯂꯣꯏꯗ ꯀꯔꯤ ꯂꯥꯛꯀꯗꯧꯔꯤ? ꯅꯣꯟꯊꯗꯨꯅ ꯇꯨꯃꯤꯟꯅ ꯆꯠꯂꯤ ꯃꯥꯁꯨ꯫ ꯉꯥꯏꯍꯥꯛ ꯉꯥꯏꯍꯥꯛꯀꯤ ꯑꯣꯏꯕ ꯉꯁꯤꯒꯤ ꯃꯇꯧꯁꯤꯡꯗꯨ ꯅꯤꯡꯁꯤꯡꯂꯒ꯫ ꯀꯣꯅꯨꯡꯒꯤ ꯃꯈꯥ ꯄꯥꯡꯕ ꯁꯔꯨꯛꯇꯅꯤ꯫ ꯃꯐꯝꯗꯨ ꯈꯔꯗꯤ ꯃꯝꯃꯤ꯫ ꯏꯉꯥꯟ ꯉꯥꯟꯅ ꯃꯩ ꯊꯥꯜꯂꯤꯕ ꯃꯐꯝꯁꯤꯡ ꯑꯗꯨꯒ ꯃꯥꯟꯅꯗꯦ꯫ ꯑꯁꯨꯝ ꯆꯠꯂꯝꯕꯗꯒꯤ ꯂꯥꯏꯖ ꯇꯨꯡꯗ ꯃꯤ ꯏꯟꯅꯔꯛꯄꯒꯤ ꯁꯥꯍꯨꯝ ꯑꯃ ꯐꯪꯂꯕꯗ ꯆꯞ ꯂꯦꯞꯄꯤ꯫ ꯇꯨꯡ ꯂꯩꯗꯨꯅ ꯅꯥꯛ ꯌꯦꯠ ꯌꯦꯡꯉꯤ, ꯀꯅꯥꯁꯨ ꯎꯗꯦ꯫ ꯋꯥꯈꯜ ꯈꯟꯕ ꯍꯦꯟꯃꯟꯕꯒꯤꯔꯥ ꯈꯟꯗꯣꯛꯂꯒ ꯃꯃꯥꯏꯗꯣ ꯑꯃꯨꯛ ꯆꯨꯝꯅ ꯑꯣꯟꯗꯨꯅ ꯈꯣꯡ ꯊꯥꯡꯕ ꯍꯧꯒꯦ ꯇꯧꯏ꯫ ꯇꯥꯟꯖꯥꯁꯤꯃꯛꯇꯗꯅꯤ ꯃꯄꯥꯡꯒꯜ ꯀꯟꯕ ꯅꯨꯄꯥ ꯑꯃꯒꯤ ꯈꯨꯠꯁꯥꯅ ꯃꯥꯒꯤ ꯃꯆꯤꯟ ꯃꯦꯟꯁꯤꯟꯈꯤꯕꯗꯣ꯫ ꯀꯨꯝꯒꯤ ꯅꯣꯡꯈꯣꯡ ꯃꯔꯛꯇ ꯌꯦꯟꯄꯥꯛ ꯇꯨꯞꯇꯨꯅ ꯈꯥꯡꯂꯤꯕ ꯃꯒꯨꯟ ꯑꯃꯗꯤ ꯂꯩꯇꯦ, ꯃꯁꯛ ꯑꯃꯗꯤ ꯈꯪꯗꯦ꯫ ꯑꯩꯒꯤ ꯂꯩꯇꯕ ꯇꯥꯏꯕꯪꯗ ꯃꯪꯂꯥꯟ ꯑꯣꯏꯔꯝꯃꯨ ꯁꯣꯟꯖꯕ꯫ ꯀꯅꯥꯅ ꯀꯅꯥꯒꯤ ꯍꯤꯡꯒꯅꯤ ꯏꯗꯣꯝ ꯂꯥꯛꯄ ꯃꯤꯑꯣꯏꯕꯅ? ꯄꯨꯡ ꯈꯔꯒꯤ ꯃꯃꯥꯡꯗ ꯂꯤꯟꯗꯥꯒ ꯇꯨꯡ ꯃꯥꯡ ꯆꯦꯟꯊꯣꯔꯛꯂꯒ ꯑꯔꯥꯛꯄ ꯑꯣꯇꯣ ꯑꯃꯗ ꯀꯥꯈꯠꯂꯤ꯫ ꯁꯒꯣꯜꯅ ꯂꯩꯕ ꯌꯥꯕ ꯃꯐꯝ ꯈꯪꯗꯦ꯫ ꯑꯗꯨꯕꯨ ꯅꯥꯛ ꯌꯦꯠ ꯀꯣꯏꯊꯤ ꯊꯤꯔꯤ ꯂꯩꯗꯨꯅ꯫ ꯁꯒꯣꯜꯗꯨ ꯃꯁꯛ ꯈꯪꯗ꯭ꯔꯕꯁꯨ ꯂꯤꯟꯗꯥ ꯀꯔꯤꯒꯨꯝꯕ ꯑꯃ ꯎꯔꯛꯇꯨꯅ ꯂꯥꯏꯖꯒꯤ ꯈꯨꯗꯥꯡ ꯇꯥꯞ ꯐꯥꯔꯛꯏ꯫ "ꯁꯅꯥ, ꯑꯥꯗ ꯁꯒꯣꯜ ꯈꯔ ꯌꯣꯝꯁꯤꯜꯂꯤꯁꯦ ꯌꯥꯎꯕ꯭ꯔꯥ ꯑꯝꯇ ꯌꯦꯡꯉꯨ꯫ ꯅꯪ ꯃꯁꯛ ꯐꯖꯅ ꯈꯪꯕ ꯅꯠꯇ꯭ꯔꯥ?" "ꯈꯪꯉꯤ꯫ ꯑꯇꯩ ꯁꯒꯣꯜꯒ ꯃꯥꯟꯅꯗꯦ꯫ ꯃꯃꯥꯏ ꯃꯃꯤꯠ ꯁꯕꯥꯟ ꯇꯣꯉꯥꯟ ꯇꯥꯕꯅꯦ꯫ ꯍꯦꯛ ꯎꯕꯗ ꯑꯩꯅ ꯁꯣꯏꯗꯅ ꯈꯪꯒꯅꯤ꯫" ꯑꯅꯤꯗꯨ ꯆꯦꯟꯁꯤꯜꯂꯒ ꯑꯃꯨꯛ ꯌꯦꯡꯉꯤ꯫ ꯐꯪꯗꯦ, ꯎꯗꯦ꯫ ꯁꯅꯥ ꯀꯣꯅꯨꯡꯗꯒꯤ ꯐꯥꯎꯗꯣꯛꯄ ꯌꯥꯕ ꯂꯝꯕꯤ ꯈꯨꯗꯤꯡ ꯀꯣꯏꯆꯠ ꯆꯠꯂꯒ ꯌꯦꯡꯉꯤ꯫ ꯐꯪꯕ ꯀꯧꯕ ꯃꯔꯩꯇ꯭ꯔꯕꯗ ꯂꯥꯏꯖ ꯄꯨꯈ꯭ꯔꯤ ꯃꯄꯥꯟꯗꯨꯗ ꯃꯀꯣꯛ ꯄꯥꯏꯔꯒ ꯐꯝꯊꯈ꯭ꯔꯦ꯫ ꯃꯇꯧꯗꯨꯗ ꯂꯤꯟꯗꯥꯁꯨ ꯅꯨꯡꯉꯥꯏꯇꯅ ꯌꯦꯡꯂꯤ꯫ ꯁꯤꯗꯤ ꯍꯧꯅꯗꯦ꯫ ꯃꯈꯣꯏꯒꯤꯗꯤ ꯁꯒꯣꯜ ꯅꯠꯇꯕ꯭ꯔꯥ? ꯑꯗꯨꯛ ꯌꯥꯝꯕ ꯀꯣꯅꯨꯡꯒꯤ ꯃꯅꯥꯏꯁꯤꯡꯗꯨꯅ ꯊꯤꯔꯗꯤ ꯄꯨꯡ ꯐꯥꯔꯣꯏ꯫ ꯅꯪ ꯅꯊꯟꯗ, ꯑꯗꯨꯁꯨ ꯅꯨꯄꯤ ꯃꯆꯥ, ꯅꯪꯉꯣꯟꯗ ꯉꯝꯂꯦ ꯃꯇꯥꯒꯨꯝ ꯇꯧꯕꯁꯤꯗꯤ ꯌꯥꯝ ꯍꯧꯅꯗꯦ꯫ ꯑꯩꯅ ꯍꯥꯏꯕꯗꯨꯅꯤ, ꯃꯕꯨꯛ ꯐꯠꯇꯦ꯫ ꯋꯥꯔꯤꯗ ꯇꯥꯈ꯭ꯔꯁꯨ ꯑꯁꯨꯛ ꯐꯠꯂꯝꯃꯣꯏ ꯍꯥꯏꯕꯗꯤ ꯈꯜꯂꯨꯗꯕꯅꯤ꯫ ꯃꯤꯕꯨ ꯃꯥꯒꯤ ꯈꯗꯥꯡ ꯃꯈꯥꯗ ꯊꯝꯂꯤ ꯃꯈꯩ ꯅꯨꯡꯉꯥꯏꯕꯅꯤ꯫ ꯉꯝꯂꯦ ꯍꯥꯏꯅ ꯇꯧꯕꯅꯦ꯫ ꯑꯩꯅ ꯃꯈꯣꯏꯒꯤ ꯐꯝꯅꯥꯏꯕꯁꯤꯡꯗꯨꯒꯤ ꯃꯆꯥ ꯑꯃꯁꯨ ꯑꯣꯏꯔꯝꯂꯕ ꯃꯥ ꯑꯁꯨꯝꯅ ꯇꯧꯔꯣꯏ꯫ ꯌꯥꯔꯦ, ꯆꯤꯟꯗ ꯋꯥꯍꯩ ꯑꯣꯏꯅ ꯍꯥꯏꯕꯗꯨꯅ ꯀꯥꯟꯅꯔꯣꯏ꯫ ꯑꯩꯒꯤ ꯏꯟꯁꯨꯔꯦꯟꯁꯇꯣ ꯑꯊꯨꯕꯗ ꯌꯥꯅꯕ ꯍꯣꯠꯅꯔꯁꯦ꯫ ꯃꯈꯣꯏꯒꯤ ꯁꯣꯛꯂꯨꯕ ꯄꯩꯁꯥꯗꯣ ꯄꯤꯊꯣꯛꯈ꯭ꯔꯒ ꯅꯪ ꯑꯥꯗ ꯂꯩꯈ꯭ꯔꯣ꯫ ꯅꯠꯇ꯭ꯔꯒꯅ ꯑꯩꯒ ꯂꯩꯔꯁꯦ꯫ ꯅꯪꯅ ꯑꯉꯥꯡ ꯃꯌꯥꯝ ꯖꯒꯣꯏ ꯇꯝꯕꯤꯕ ꯄꯥꯝꯃꯤ ꯍꯥꯏꯕꯗꯨꯁꯨ ꯑꯣꯏꯔꯁꯦ꯫ ꯐꯅ ꯐꯅꯕ ꯂꯣꯏ ꯁꯤꯜꯂꯁꯦ꯫ ꯅꯪ ꯀꯣꯅꯨꯡꯗꯇꯗꯤ ꯂꯩꯔꯅꯨ, ꯁꯅꯥ꯫ ꯃꯇꯥꯡꯗꯨꯒꯤ ꯑꯣꯏꯅ ꯂꯥꯏꯖ ꯋꯥꯔꯤꯗꯨ ꯅꯤꯡꯊꯤꯅ ꯇꯥꯁꯜꯂꯨꯗ꯭ꯔꯦ꯫ ꯎꯄꯥꯏ ꯂꯩꯇ꯭ꯔꯕꯗ ꯁꯣꯔꯗꯣ ꯑꯃꯨꯛꯇꯪ ꯍꯣꯟꯊꯔꯒ ꯍꯧꯒꯠꯂꯦ꯫ ꯏꯃꯝ ꯃꯝꯁꯤꯜꯂꯛꯄꯒ ꯃꯥ ꯃꯁꯥꯗꯨ ꯂꯩꯇꯥꯗ꯭ꯔꯦ꯫ ꯉꯁꯥꯏ ꯃꯄꯥꯅ ꯈꯨꯟꯗ ꯆꯠꯀꯅꯤ ꯍꯥꯏꯔꯝꯃꯤ꯫ ꯃꯥꯅ ꯈꯪꯉꯤ ꯃꯄꯥꯁꯦ ꯑꯁꯨꯝꯅ ꯍꯦꯛ ꯍꯦꯛ ꯃꯌꯨꯝꯂꯣꯝꯗ ꯆꯠꯂꯤ ꯍꯥꯏꯕ꯫ ꯃꯥꯅ ꯃꯤꯔꯝꯗ ꯂꯩꯔꯤꯉꯩ ꯃꯇꯝꯗꯁꯨ ꯑꯁꯨꯝꯅ ꯆꯠꯀꯗꯕ ꯂꯩꯔꯕꯗꯤ ꯇꯦꯂꯤꯐꯣꯟꯗ ꯍꯦꯛ ꯍꯦꯛ ꯈꯪꯍꯜꯂꯛꯏ꯫ ꯏꯃꯝ ꯃꯝꯁꯤꯜꯂꯛꯂꯕ ꯅꯨꯃꯤꯗꯥꯡ ꯋꯥꯏꯔꯝꯗꯨꯗ ꯏꯀꯣꯏ ꯀꯣꯏꯅ ꯂꯩꯔꯤꯕ ꯅꯥꯀꯜꯗꯒꯤ ꯊꯛꯇꯣꯔꯛꯄ ꯃꯩꯒꯤ ꯃꯉꯥꯜ ꯅꯤꯡꯊꯦꯝ ꯄꯨꯈ꯭ꯔꯤꯒꯤ ꯏꯌꯥꯏꯗ ꯇꯥꯕꯗꯣ ꯏꯁꯤꯡ ꯃꯅꯨꯡꯗ ꯃꯅꯤ ꯃꯨꯛꯇꯥꯅ ꯄ꯭ꯔꯤꯛ ꯄ꯭ꯔꯤꯛ ꯉꯥꯟꯕꯒꯨꯝ ꯎꯍꯜꯂꯤ꯫ ꯃꯗꯨꯕꯨ ꯌꯦꯡꯂꯒ ꯂꯩꯔꯤꯉꯩ ꯂꯤꯟꯗꯥ ꯈꯣꯟꯖꯦꯜꯗꯨ ꯇꯞꯊꯔꯛ ꯍꯥꯏꯔꯛꯏ, "ꯁꯅꯥ, ꯁꯅꯥꯎ, ꯑꯝꯇ ꯌꯦꯡꯉꯨ ꯃꯤ ꯁꯣꯝꯗ꯫" ꯂꯥꯏꯖ ꯀꯔꯤꯅꯣ ꯈꯟꯅ ꯇꯍꯥ ꯇꯍꯥ ꯌꯦꯡꯂꯛꯏ꯫ ꯑꯗꯨꯕꯨ ꯁꯨꯛꯊꯔꯝꯕ ꯃꯥꯏꯊꯣꯡꯗꯣ ꯈꯪꯍꯧꯗꯅ ꯅꯣꯛꯃꯤ ꯅꯣꯛꯃꯤ ꯇꯧꯔꯛꯂꯦ꯫ ꯃꯥꯅꯤ, ꯀꯗꯝꯕꯅꯤ꯫ ꯃꯁꯛ ꯌꯥꯝꯅ ꯈꯪꯂꯕꯒꯨꯝ ꯂꯥꯏꯖꯅ ꯂꯦꯞꯂꯤꯕ ꯑꯗꯣꯝꯗ ꯇꯞꯂꯤ ꯇꯞꯂꯤ ꯆꯪꯁꯤꯜꯂꯛꯂꯦ꯫ ꯃꯥꯁꯨ ꯅꯣꯛꯇꯨꯅ ꯆꯪꯁꯤꯜꯂꯤ꯫ ꯂꯤꯟꯗꯥꯁꯨ ꯅꯣꯛꯅ ꯅꯣꯛꯅ ꯆꯪꯁꯤꯜꯂꯛꯂꯦ꯫ "ꯁꯤꯔꯣ? ꯁꯤꯗꯤ ꯃꯁꯛ ꯌꯥꯝ ꯐꯖꯩꯅ꯫" ꯑꯁꯤ ꯍꯥꯏꯔꯒ ꯃꯃꯥꯏꯗ ꯅꯥꯟꯒꯦ ꯇꯧꯕꯅꯤ, ꯑꯗꯨꯕꯨ ꯃꯆꯤꯟꯗꯨ ꯍꯥꯏꯗꯣꯔꯛꯏ꯫ ꯂꯤꯟꯗꯥꯗꯨ ꯂꯥꯏꯕꯛ ꯐꯕꯅ ꯂꯥꯞꯇꯛꯅ ꯂꯥꯞꯍꯣꯠ ꯂꯩꯍꯧꯕꯅ ꯁꯣꯛꯄꯗꯤ ꯁꯣꯛꯈꯤꯗꯦ꯫ ꯃꯥꯁꯨ ꯏꯈꯪ ꯈꯪꯅ ꯃꯈꯨꯠꯇꯨ ꯆꯤꯡꯁꯤꯜꯂꯤ꯫ ꯂꯥꯏꯖꯗꯤ ꯄꯪꯍꯥꯗ ꯍꯔꯥꯎꯈ꯭ꯔꯦ꯫ ꯂꯤꯟꯗꯥꯕꯨ ꯏꯟꯊꯨꯒꯦ ꯇꯧꯕꯗꯨꯁꯨ ꯃꯥꯗꯤ ꯅꯣꯛꯂꯒ ꯌꯦꯡꯂꯤ꯫ ꯊꯦꯡꯖꯤꯜꯂꯛꯂꯕꯗ ꯍꯟꯅꯕ ꯊꯧꯔꯥꯡ ꯇꯧꯔꯛꯄꯅꯤ꯫ ꯑꯗꯨꯕꯨ ꯀꯗꯝꯕꯗꯣ ꯆꯠꯁꯦ ꯌꯥꯗꯦ꯫ ꯃꯄꯨꯒ ꯆꯞ ꯃꯥꯟꯅꯩ꯫ ꯃꯥꯟꯅꯕ ꯁꯒꯣꯜꯅꯤ, ꯃꯔꯩ ꯇꯧꯗꯨꯅ ꯃꯥꯅ ꯇꯧꯅꯤꯡꯕ ꯇꯧꯗꯨꯅ ꯂꯩꯕꯅꯤ꯫ ꯃꯇꯧꯗꯨꯗ ꯂꯥꯏꯖꯗꯣ ꯌꯥꯔꯔꯣꯏ ꯈꯟꯅ ꯁꯒꯣꯜꯗ ꯀꯥꯈꯠꯂꯤ꯫ ꯂꯤꯟꯗꯥꯁꯨ ꯃꯐꯝꯗꯨꯗꯒꯤ ꯀꯥꯏꯅꯔꯛꯂꯦ꯫ ꯅꯨꯄꯤ ꯑꯃ ꯁꯒꯣꯜ ꯊꯧꯗꯨꯅ ꯆꯠꯄꯗꯣ ꯃꯍꯧꯁꯥꯅ ꯆꯠꯅꯔꯕꯁꯨ ꯂꯝꯕꯤ ꯁꯔꯛꯇ ꯂꯩꯔꯝꯕ ꯃꯤ ꯑꯃꯃꯝꯇ ꯃꯥꯕꯨ ꯌꯦꯡꯗꯕ ꯌꯥꯍꯧꯗꯦ꯫ ꯇꯣꯟꯗꯨ ꯀꯨꯏꯅ ꯂꯩꯊꯔꯝꯗ꯭ꯔꯦ꯫ ꯑꯍꯤꯡ ꯂꯦꯛꯀꯅꯤ ꯃꯨꯛꯂꯝꯕ ꯃꯥꯅ ꯃꯕꯣꯛ ꯑꯃꯗꯤ ꯔꯣꯕꯔꯠꯅ ꯃꯥꯒꯤꯗꯃꯛ ꯊꯝꯂꯝꯕ ꯈꯨꯃꯟꯒꯤ ꯃꯤꯁꯤꯡꯗꯨ ꯀꯧꯗꯨꯅ ꯒꯦꯠꯂꯣꯝꯗ ꯊꯥ ꯊꯥ ꯆꯠꯈꯤ꯫ ꯃꯇꯧꯗꯨ ꯊꯣꯡꯅꯥꯎ ꯃꯌꯥꯗ ꯂꯦꯞꯂꯒ ꯌꯦꯡꯂꯝꯕ ꯅꯨꯡꯁꯤ ꯅꯣꯛꯐꯦꯠ ꯇꯧꯏ꯫ ꯑꯗꯨꯒ ꯃꯃꯥꯏ ꯑꯃꯗ ꯑꯣꯟꯁꯤꯜꯂꯛꯂꯦ꯫ "ꯀꯗꯝꯕ ꯍꯜꯂꯛꯂꯦ ꯍꯥꯏꯕꯗꯥꯏ?" "ꯍꯣꯏ ꯑꯩꯒ꯭ꯌꯥ, ꯏꯕꯦꯝꯃ ꯁꯅꯥ ꯍꯥꯏꯕꯗꯨꯅ ꯄꯨꯗꯨꯅ ꯂꯥꯛꯂꯦ ꯍꯥꯏ꯫" ꯅꯨꯡꯁꯤꯗꯣ ꯍꯥꯏꯐꯦꯠ ꯋꯥꯈꯜꯗ ꯈꯜꯂꯤ꯫ ꯂꯣꯌꯨꯝꯕꯅ ꯐꯥꯎꯕ ꯁꯣꯛꯄ ꯌꯥꯗꯕ ꯁꯒꯣꯜꯗꯨꯅ ꯂꯥꯏꯖꯕꯨ ꯀꯔꯤꯒꯤ ꯌꯥꯔꯤꯕꯅꯣ ꯍꯥꯏꯕ ꯋꯥꯈꯜ ꯑꯃ꯫ ꯃꯥꯁꯨ ꯍꯦꯟꯅ ꯈꯟꯖꯤꯜꯂꯨꯗ ꯇꯞꯂꯞꯅ ꯃꯈꯥ ꯇꯥꯏ꯫ "ꯐꯔꯦ, ꯍꯌꯦꯡ ꯐꯥꯎꯕꯗꯤ ꯄꯣꯊꯥꯁꯅꯨ꯫ ꯊꯣꯛꯂꯤꯕ ꯇꯧꯔꯤꯕꯁꯦ ꯑꯔꯥꯏꯕ ꯅꯠꯇꯦ꯫ ꯁꯤꯗꯒꯤꯗꯤ ꯃꯥꯁꯨ ꯃꯊꯧ ꯌꯥꯝꯂꯅꯤ꯫ ꯅꯣꯡꯃ ꯅꯣꯡꯃꯒꯤ ꯈꯨꯃꯟꯒꯤ ꯃꯤꯁꯤꯡꯅ ꯃꯩꯔꯥꯕꯒ ꯅꯛꯅꯅꯕ ꯍꯦꯜꯂꯛꯂꯤꯕꯁꯦ ꯑꯩ ꯄꯥꯝꯗꯦ꯫ ꯆꯠꯅꯗ꯭ꯔꯕꯁꯨ ꯆꯠꯅꯕꯤꯅꯤ ꯍꯥꯏꯅ ꯁꯦꯝꯗꯣꯛꯂꯒ ꯊꯤꯡꯍꯧꯗ꯭ꯔꯕꯗꯤ ꯀꯣꯅꯨꯡꯁꯦ ꯃꯥꯡꯂꯅꯤ꯫" ꯋꯥꯍꯩꯗꯨ ꯍꯥꯏꯔꯒ ꯊꯣꯡꯅꯥꯎꯔꯣꯝꯗ ꯑꯃꯨꯛ ꯑꯣꯟꯊꯣꯛꯂꯒ ꯌꯦꯡꯉꯤ꯫ ꯅꯨꯡꯁꯤ ꯋꯥꯈꯜ ꯂꯩꯇꯥꯗꯦ꯫ ꯊꯣꯛꯂꯤꯕ ꯎꯔꯤꯕ ꯃꯌꯥꯝꯁꯤꯅ ꯃꯥꯕꯨ ꯑꯗꯨꯛꯀꯤ ꯃꯇꯤꯛ ꯃꯊꯥ ꯁꯥꯍꯟꯈ꯭ꯔꯦ꯫ ꯍꯛꯆꯥꯡ ꯄꯨꯝꯅꯃꯛ ꯐꯥꯖꯤꯜꯂꯤ꯫ ꯂꯦꯡꯕ ꯑꯣꯠꯄ ꯉꯝꯗꯅ ꯃꯤꯠꯂꯨꯗꯒꯤ ꯄꯤꯔꯥꯡ ꯁꯤꯟꯊꯩ꯫ ꯈꯣꯟꯖꯦꯜ ꯊꯣꯛꯄꯗꯤ ꯉꯝꯗꯦ꯫ ꯇꯨꯝꯂꯤ ꯍꯥꯏꯕꯗꯤ ꯈꯪꯉꯤ꯫ ꯃꯪ ꯃꯪꯂꯤꯕ ꯍꯥꯏꯕꯗꯣ ꯑꯣꯏꯕ꯭ꯔꯥ? ꯑꯍꯤꯡꯒꯤ ꯃꯇꯝꯁꯨ ꯅꯠꯇ꯭ꯔꯤ꯫ ꯌꯥꯆꯪꯂꯛꯄꯗꯒꯤ ꯉꯥꯏꯍꯥꯛꯇꯪ ꯎꯏꯊꯔꯨꯕꯅꯤ꯫ ꯑꯗꯨꯕꯨ ꯑꯁꯨꯛ ꯋꯥꯕ ꯃꯪꯂꯥꯟ꯫ ꯎꯅ ꯁꯥꯕ ꯌꯨꯝꯖꯥꯎ ꯑꯗꯨꯒꯤ ꯃꯥꯡꯒꯣꯜ ꯃꯆꯤ ꯑꯃꯗ ꯐꯝꯂꯒ ꯊꯕꯥ ꯃꯆꯥꯅꯨꯄꯤꯒꯤ ꯃꯁꯝ ꯍꯥꯠꯄꯤꯔꯤ꯫ ꯉꯥꯡꯂꯤ ꯉꯥꯡꯂꯤ ꯇꯧꯋꯦ, ꯀꯥ ꯍꯦꯟꯅ ꯉꯥꯡꯕ ꯁꯝ ꯅꯠꯇꯦ꯫ ꯉꯁꯤ ꯉꯔꯥꯡꯒꯤ ꯋꯥꯔꯤ ꯅꯠꯇꯅ ꯑꯗꯨꯉꯩ ꯃꯄꯨꯔꯣꯏꯕꯒꯤ ꯏ ꯃꯔꯤꯗ ꯑꯪꯒ꯭ꯔꯦꯖꯅ ꯃꯅꯤꯄꯨꯔꯗ ꯁꯥꯁꯟ ꯇꯧꯔꯤꯉꯩ ꯃꯈꯣꯏꯒꯤ ꯏ ꯃꯔꯤ ꯂꯩꯅꯈꯤꯕ ꯌꯥꯎꯈꯤ꯫ ꯃꯁꯤꯅ ꯃꯔꯝ ꯑꯣꯏꯔꯒ ꯃꯆꯥꯅ ꯄꯣꯛꯄꯗꯒꯤ ꯁꯝ ꯉꯥꯡꯂꯛꯄꯗ ꯀꯥ ꯍꯦꯟꯅ ꯉꯛꯂꯨꯗꯦ, ꯐꯅ ꯑꯗꯨꯝ ꯄꯛꯆꯔꯤ꯫ ꯃꯤꯔꯣꯜ ꯇꯥꯕ ꯋꯥꯠꯂꯕꯤ ꯃꯆꯥꯗꯣ ꯃꯈꯨꯠꯇ ꯇꯥꯡꯈꯨꯜꯒꯤ ꯐꯤꯖꯣꯜ ꯁꯦꯠꯄ ꯂꯥꯏꯙꯤꯕꯤ ꯑꯃ ꯄꯥꯏꯔꯒ ꯃꯈꯣꯡ ꯃꯆꯥ ꯑꯅꯤꯗꯣ ꯁꯥꯡꯅ ꯇꯤꯡꯊꯣꯛꯂꯒ ꯐꯝꯂꯤ꯫ ꯑꯉꯥꯡꯗꯨ ꯃꯩꯇꯩꯂꯣꯟꯁꯨ ꯉꯥꯡꯗꯦ, ꯇꯥꯡꯈꯨꯜꯁꯨ ꯉꯥꯡꯗꯦ꯫ ꯑꯗꯨꯕꯨ ꯋꯥ ꯃꯇꯦꯛ ꯃꯇꯦꯛ ꯉꯥꯡꯂꯛꯄꯗꯤ ꯇꯥꯡꯈꯨꯜ ꯂꯣꯟ ꯈꯛꯇ ꯉꯥꯡꯉꯤ꯫ ꯃꯔꯝꯁꯤꯅ ꯊꯕꯥꯅ ꯃꯆꯥꯗ ꯋꯥꯔꯤ ꯁꯥꯕꯗ ꯃꯩꯇꯩꯂꯣꯟꯗ ꯇꯠꯇꯅ ꯁꯥꯏ꯫ ꯍꯧꯖꯤꯛꯁꯨ ꯃꯁꯝꯗꯨ ꯇꯞꯅ ꯇꯞꯅ ꯍꯥꯠꯇꯨꯅ ꯋꯥꯔꯤ ꯂꯤꯕꯤ꯫ ꯊꯥꯏꯅ ꯊꯥꯏꯅ ꯃꯃꯥꯡꯉꯩꯗꯅꯦ, ꯐꯤꯒꯤ ꯂꯥꯏꯔꯦꯝꯕꯤ ꯊꯦꯡꯖꯥꯋꯟ ꯀꯧꯕ ꯑꯃ ꯂꯩꯔꯝꯕꯣꯏꯔꯦ꯫ ꯀꯔꯥꯎ ꯐꯤ ꯍꯥꯏꯕ, ꯆꯪꯈꯣꯝ ꯍꯥꯏꯗꯨꯅꯁꯨ ꯀꯧꯅꯕ ꯐꯤ ꯑꯗꯨꯕꯨꯅꯦ, ꯃꯥꯅ ꯐꯩꯁꯥꯞ ꯈꯔꯥꯛ ꯍꯥꯏꯅ ꯈꯪꯅꯕ ꯃꯌꯦꯛ ꯑꯃ ꯍꯦꯛ ꯍꯥꯞꯄꯤ꯫ ꯃꯌꯦꯛ ꯑꯗꯣ ꯆꯃꯨ ꯍꯥꯏꯕ ꯈꯨꯟꯗꯨꯒꯤ ꯂꯥꯏꯒꯤ ꯁꯛꯇꯝꯗꯣ ꯂꯥꯛꯁꯤꯟꯗꯨꯅ ꯊꯤꯡꯖꯥꯋꯟ ꯏꯃꯥꯅ ꯁꯦꯝꯂꯝꯕꯅꯤ ꯍꯥꯏꯅ ꯊꯥꯖꯅꯩꯗꯣ꯫ ꯍꯌꯦꯡꯋꯥꯏ ꯂꯩꯁꯥ ꯐꯥꯔꯒ ꯏꯆꯥ ꯊꯣꯏꯕꯤꯁꯨ ꯏꯃꯥ ꯊꯤꯡꯖꯥꯋꯟꯒꯨꯝ ꯀꯔꯥꯎ ꯐꯤ ꯁꯥꯁꯤꯀꯣ꯫ ꯑꯉꯥꯡꯗꯨ ꯃꯃꯥꯗ ꯌꯦꯡꯂꯛꯏ꯫ ꯅꯣꯛꯐꯦꯠꯇꯃꯛ ꯇꯧꯏ, ꯋꯥꯗꯤ ꯉꯥꯡꯗꯦ꯫ ꯃꯇꯝ ꯑꯗꯣ ꯍꯨꯟꯗꯨꯡꯗꯒꯤ ꯃꯅꯥ ꯃꯁꯤꯡ ꯌꯣꯟꯕꯤꯁꯤꯡ ꯈꯨꯟꯗ ꯇꯣꯏꯅ ꯂꯥꯛꯏ꯫ ꯃꯗꯨꯗꯁꯨ ꯅꯠꯇꯅ ꯈꯨꯟ ꯑꯗꯨꯃꯛꯇꯒꯤꯁꯨ ꯁꯤꯡ ꯌꯣꯟꯕꯤꯁꯤꯡꯅ ꯅꯝꯗ ꯁꯝ ꯄꯣꯗꯨꯅ ꯁꯤꯡꯗꯣ ꯁꯝꯗ ꯍꯥꯞꯂꯒ ꯆꯪꯂꯛꯏ꯫ ꯉꯁꯤꯁꯨ ꯃꯃꯥ ꯃꯆꯥ ꯑꯅꯤꯒꯤ ꯋꯥꯔꯤ ꯊꯠꯂꯗꯨꯅ ꯁꯤꯡ ꯌꯣꯟꯕꯤ ꯑꯃ ꯂꯦꯞꯂꯦ꯫ "ꯊꯤꯡ ꯃꯈꯣꯏꯔꯥ? ꯁꯤꯡ ꯂꯧꯒꯦꯔꯥ ꯍꯪꯂꯛꯄꯅꯤ꯫ ꯊꯕꯥꯁꯨ ꯄꯨꯔꯛꯂꯕꯗꯤ ꯍꯦꯛꯇ ꯂꯩꯕꯤꯍꯧꯏ꯫" ꯑꯉꯥꯡ ꯃꯆꯥ ꯃꯧ ꯅꯍꯥꯁꯤꯡ ꯑꯗꯨꯅ ꯁꯝꯗ ꯈꯖꯤꯛ ꯈꯖꯤꯛ ꯍꯥꯞꯇꯨꯅ ꯋꯥꯅ ꯄꯨꯔꯛꯄꯅꯤ ꯈꯪꯕꯅ ꯃꯥꯅ ꯂꯣꯏꯅ ꯂꯣꯏꯅ ꯂꯧꯁꯤꯟꯕꯤ꯫ ꯊꯕꯥꯁꯨ ꯃꯅꯨꯡꯗꯒꯤ ꯃꯥꯒꯤꯗ ꯂꯩꯕ ꯅꯨꯄꯤ ꯑꯃ ꯀꯧꯊꯣꯛꯀꯦ ꯈꯟꯅ ꯆꯪꯈꯤ꯫ ꯃꯈꯣꯏ ꯑꯅꯤ ꯑꯍꯨꯝ ꯆꯪꯅ ꯁꯤꯡꯗꯨ ꯊꯥꯗꯨꯅ ꯁꯦꯝꯖꯤꯟꯈ꯭ꯔꯦ꯫ ꯍꯧꯖꯤꯛꯇꯗ ꯊꯕꯥ ꯃꯆꯥꯅꯨꯄꯤꯕꯨ ꯅꯤꯡꯁꯤꯡꯂꯛꯏ꯫ ꯃꯥꯡꯒꯣꯜ ꯃꯆꯤꯗ ꯐꯝꯍꯧꯕꯗꯣ ꯎꯗ꯭ꯔꯕꯗ ꯍꯪꯂꯛꯏ, "ꯂꯥꯁꯦꯡꯂꯥ, ꯀꯆꯪ ꯀꯗꯥꯏ ꯆꯠꯈ꯭ꯔꯦ?" "ꯃꯕꯨꯡꯅ ꯄꯨꯈ꯭ꯔꯕꯅꯦ ꯑꯆꯣꯟ, ꯁꯥꯟꯅꯕ ꯆꯠꯂꯝꯒꯅꯤ꯫" ꯅꯨꯃꯤꯗꯥꯡ ꯋꯥꯏꯔꯝ ꯑꯣꯏꯁꯤꯜꯂꯛꯄꯅ ꯊꯕꯥꯗꯨ ꯈꯤꯇꯪꯗꯤ ꯅꯨꯡꯉꯥꯏꯇꯦ꯫ ꯑꯗꯨꯕꯨ ꯂꯤꯌꯣꯟꯅ ꯄꯨꯈꯤ ꯍꯥꯏꯕꯅ ꯈꯔꯗꯤ ꯁꯥꯐꯔꯦ꯫ ꯃꯥꯁꯨ ꯃꯅꯨꯡ ꯆꯪꯂꯦ ꯈꯟꯅ ꯑꯋꯥꯠ ꯑꯄꯥ ꯌꯦꯡꯂꯤ꯫ ꯇꯥꯟꯖꯥꯗꯨꯗꯅꯤ ꯊꯣꯡꯒꯥꯜꯗꯒꯤ ꯃꯆꯥꯅꯨꯄꯥꯅ ꯊꯥ ꯊꯥ ꯆꯦꯟꯁꯤꯜꯂꯛꯂꯒ ꯃꯥꯒꯤ ꯃꯥꯛꯇ ꯂꯦꯞꯂꯕꯗꯣ꯫ ꯄꯥꯈꯪ ꯄꯨꯡꯀꯛ ꯐꯥꯕꯒꯤ ꯃꯇꯝ ꯐꯥꯎꯕ ꯐꯪꯗ꯭ꯔꯤꯕ ꯂꯤꯌꯣ ꯀꯞꯂꯤ ꯀꯞꯂꯤ ꯃꯃꯥꯗ ꯄꯥꯎ ꯇꯝꯃꯤ꯫ ꯃꯔꯣꯜꯁꯨ ꯈꯣꯏꯇꯛ ꯇꯧꯔꯤꯕ ꯃꯇꯝꯅꯤ꯫ "ꯑꯕꯣ, ꯀꯆꯪ ꯆꯠꯈ꯭ꯔꯦ, ꯄꯨꯈ꯭ꯔꯦ, ꯀꯆꯪ ꯌꯥꯝ ꯀꯞꯈ꯭ꯔꯦ ꯑꯕꯣ꯫" ꯋꯥꯍꯩꯗꯨ ꯇꯥꯕꯗ ꯊꯕꯥ ꯃꯁꯥꯗꯨ ꯄꯥꯈꯠꯄꯅ ꯐꯨꯡꯒꯠꯈ꯭ꯔꯦ꯫ ꯈꯣꯡꯂꯩ ꯊꯨꯅ ꯊꯣꯡꯒꯥꯜ ꯇꯝꯅ ꯆꯦꯟꯊꯣꯔꯛꯏ꯫ ꯉꯔꯥꯡꯗꯅꯤ ꯃꯄꯨꯔꯣꯏꯕꯒ ꯃꯆꯥꯅꯨꯄꯤꯒꯤ ꯃꯇꯥꯡꯗ ꯃꯔꯩ ꯌꯦꯠꯅꯈꯤꯕ꯫ ꯃꯈꯣꯡꯗ ꯁꯦꯟꯗꯜ ꯐꯥꯎꯕ ꯇꯣꯡꯗ ꯆꯤꯡꯒꯤ ꯑꯉꯝꯕ ꯂꯝꯕꯤꯗꯨꯗ ꯆꯩꯅꯥ ꯐꯥꯎꯗꯕ ꯃꯈꯩ ꯆꯦꯟꯊꯔꯛꯂꯦ ꯊꯝꯕꯥꯗꯣ꯫ ꯆꯤꯝꯕꯥꯜꯗ ꯇꯠꯇꯅ ꯁꯣꯜꯂꯤ꯫ "ꯏꯃꯥꯒꯤ ꯏꯕꯦꯝꯃ, ꯏꯃꯥꯗꯤ ꯃꯥꯡꯂꯦꯗꯅ!" ꯃꯆꯥꯕꯨ ꯁꯣꯟꯗꯨꯅ ꯂꯥꯛꯂꯦ꯫ ꯂꯤꯌꯣꯁꯨ ꯃꯃꯥꯒꯤ ꯇꯨꯡꯗ ꯆꯦꯜꯂꯛꯏ꯫ ꯎꯆꯤꯟ ꯅꯥꯆꯤꯟ ꯈꯨꯟꯒꯤ ꯈꯨꯟꯖꯤꯟ ꯌꯧꯔꯛꯂꯦ꯫ ꯎꯔꯦ ꯃꯆꯥ ꯊꯣꯏꯕꯤꯗꯣ꯫ ꯀꯞꯂꯨꯕ ꯃꯥꯜꯂꯤ ꯃꯥꯏꯊꯣꯡꯗꯣ꯫ ꯑꯗꯨꯕꯨ ꯃꯃꯣꯟ ꯅꯣꯛꯇꯨꯅ ꯂꯩꯔꯝꯂꯦ꯫ ꯊꯕꯥꯅ ꯌꯦꯡꯅ ꯌꯦꯡꯅ ꯃꯆꯥꯅ ꯇꯣꯡꯂꯤꯕ ꯒꯥꯔꯤꯗꯣ ꯊꯧꯕ ꯍꯧꯈ꯭ꯔꯦ꯫ ꯅꯤꯡꯍꯟꯅꯕ ꯂꯩꯇꯦ ꯊꯕꯥ ꯃꯆꯥꯕꯨ ꯇꯥꯟꯅꯔꯒ ꯀꯧꯏ꯫ ꯑꯗꯨꯕꯨ ꯍꯧꯖꯤꯛꯇ ꯃꯥꯒꯤ ꯁꯝ ꯍꯥꯠꯂꯝꯕ ꯃꯃꯥꯒꯤ ꯁꯛꯇꯝꯗꯣ ꯀꯥꯎꯊꯣꯛꯈꯤꯗꯨꯅ ꯃꯤꯇꯣꯞ ꯑꯃꯒꯨꯝ ꯃꯥꯕꯨ ꯂꯛꯅꯔꯤꯕꯣꯏ ꯅꯤꯡꯅ ꯅꯣꯛꯃꯤ ꯅꯣꯛꯃꯤ ꯊꯣꯡꯅꯥꯎꯗꯒꯤ ꯆꯦꯞꯊꯔꯒ ꯌꯦꯡꯂꯒ ꯃꯈꯨꯠ ꯍꯥꯏꯔꯝꯃꯤ꯫ ꯒꯥꯔꯤ ꯃꯅꯨꯡꯗ ꯐꯝꯂꯤꯕ ꯑꯇꯣꯞꯄ ꯃꯤ ꯑꯃꯅ ꯑꯉꯥꯡꯗꯨ ꯂꯥꯛꯇꯅ ꯆꯤꯡꯁꯤꯟꯈ꯭ꯔꯦ꯫ ꯃꯈꯨꯠꯇ ꯄꯥꯏꯈꯤꯕ ꯇꯥꯡꯈꯨꯜ ꯂꯩꯁꯥ ꯂꯥꯏ ꯐꯗꯤꯕꯤꯗꯣ ꯈꯪꯇꯥ ꯊꯥꯗꯣꯔꯛꯂꯦ꯫ ꯒꯥꯔꯤ ꯑꯗꯨꯅ ꯆꯤꯡꯒꯤ ꯂꯝꯕꯤꯗꯨꯗ ꯌꯥꯡꯅ ꯊꯧꯊꯈ꯭ꯔꯕꯗ ꯊꯕꯥ ꯆꯦꯜꯂꯝꯕꯗꯨ ꯂꯦꯞꯄꯤ꯫ ꯂꯤꯌꯣꯁꯨ ꯃꯃꯥꯒꯤ ꯅꯥꯛ ꯌꯧꯔꯛꯂꯦ꯫ ꯃꯤꯀꯨꯞꯇꯨꯗ ꯍꯧꯈꯤꯕ ꯄꯤꯔꯥꯡ ꯑꯗꯣ ꯆꯍꯤ ꯀꯌꯥ ꯀꯪꯂꯣꯏ, ꯃꯆꯥꯒꯤ ꯑꯁꯤꯕ ꯍꯛꯆꯥꯡ ꯑꯣꯏꯅ ꯎꯔꯛꯀꯅꯤ ꯍꯥꯏꯕ ꯈꯪꯈ꯭ꯔꯕ꯭ꯔꯥ? ꯊꯕꯥ ꯂꯦꯞꯅ ꯂꯦꯞꯅ ꯃꯆꯥꯒꯤ ꯃꯥꯏꯀꯩ ꯌꯦꯡꯂꯝꯕꯗꯒꯤ ꯂꯩꯃꯥꯏꯗ ꯒ꯭ꯌꯥꯟ ꯃꯥꯡꯅ ꯍꯥꯏꯊꯔꯛꯂꯦ꯫ ꯑꯉꯥꯡ ꯑꯣꯏꯔꯤꯕ ꯂꯤꯌꯣ ꯄꯥꯈꯠꯅ ꯂꯥꯎꯏ꯫ ꯃꯌꯥꯝ ꯍꯨꯞꯅ ꯆꯦꯟꯊꯔꯛꯂꯕ ꯊꯕꯥꯕꯨ ꯀꯣꯟꯈꯠꯂꯤ꯫ ꯃꯃꯥꯕꯨ ꯇꯊꯛ ꯇꯊꯛ ꯌꯦꯡꯂꯝꯕ ꯂꯤꯌꯣ ꯃꯃꯥꯏꯗꯨ ꯅꯥꯀꯜ ꯑꯃꯗ ꯂꯩꯗꯨꯅ ꯌꯦꯡꯂꯨꯏ꯫ ꯃꯈꯣꯏꯗꯒꯤ ꯈꯔ ꯆꯠꯊꯣꯛꯂꯒ ꯂꯝꯕꯤꯗ ꯇꯥꯔꯤꯕꯗꯨ ꯎꯔꯦ꯫ ꯆꯦꯟꯁꯤꯜꯂꯒ ꯈꯨꯟꯒꯠꯂꯦ꯫ ꯃꯥꯅꯤ, ꯃꯆꯜꯅ ꯍꯦꯛ ꯍꯦꯛ ꯄꯥꯏꯗꯨꯅ ꯁꯥꯟꯅꯖꯕ ꯂꯥꯏꯙꯤꯕꯤ ꯑꯗꯨꯅꯤ꯫ ꯃꯗꯨꯕꯨ ꯃꯈꯨꯠꯇ ꯄꯥꯏꯔꯒ ꯒꯥꯔꯤꯗꯨꯅ ꯊꯧꯈꯤꯕ ꯃꯥꯏꯀꯩꯗ ꯌꯦꯡꯂꯤ꯫ ꯑꯉꯥꯡ ꯑꯣꯏꯔꯤꯕ ꯃꯥꯒꯤ ꯊꯃꯣꯏꯗ ꯍꯛꯆꯤꯟꯗꯨꯅ ꯂꯩꯍꯧꯔꯦ ꯃꯤꯀꯨꯞꯇꯣ꯫ ꯄꯨꯟꯁꯤꯗ ꯊꯣꯛꯈꯤꯕ ꯑꯀꯤꯕ ꯃꯤꯀꯨꯞꯁꯤꯅ ꯃꯪꯂꯥꯟ ꯑꯣꯏꯅ ꯃꯪꯂꯕꯗ ꯊꯕꯥ ꯃꯪꯂꯥꯛꯅꯔꯦ꯫ ꯇꯥꯏꯕꯪ ꯐꯥꯎꯅ ꯈꯣꯟꯖꯦꯜ ꯊꯣꯛꯅ ꯀꯞꯂꯛꯏ꯫ ꯊꯪꯅꯕ ꯀꯥꯗ ꯊꯕꯛ ꯁꯨꯔꯝꯕ ꯅꯨꯄꯤꯁꯤꯡꯗꯣ ꯆꯦꯟꯁꯤꯟꯅꯔꯛꯏ꯫ "ꯑꯆꯣꯟ, ꯀꯩꯗꯧꯕ꯭ꯔꯥ? ꯃꯤꯠ ꯄꯥꯡꯕꯤꯌꯣ ꯑꯆꯣꯟ, ꯑꯩꯈꯣꯏꯅ ꯀꯧꯕꯁꯦ ꯇꯥꯕ꯭ꯔꯅꯦ?" ꯃꯁꯥꯗꯣ ꯒ꯭ꯌꯥꯟ ꯇꯥꯏ, ꯑꯗꯨꯕꯨ ꯊꯕꯥ ꯃꯪꯂꯥꯟꯗꯨꯕꯨ ꯊꯨꯒꯥꯏꯕ ꯉꯝꯈꯤꯗꯕꯅꯤ꯫ ꯃꯤꯅ ꯃꯁꯥ ꯅꯣꯝꯗꯨꯅ ꯍꯧꯗꯣꯔꯛꯄꯅ ꯃꯃꯤꯠꯇꯨ ꯇꯞꯅ ꯄꯥꯡꯂꯛꯂꯦ꯫ ꯃꯁꯥꯗꯨ ꯐꯨꯛ ꯍꯧꯒꯠꯂꯤ꯫ ꯂꯩꯔꯤꯕꯁꯤꯡꯗꯨꯗ ꯍꯣꯏ ꯃꯥꯏ ꯍꯥꯏꯔꯝꯗ ꯐꯃꯨꯡꯗꯒꯤ ꯄ꯭ꯔꯞ ꯄ꯭ꯔꯞ ꯀꯨꯝꯂꯒ ꯃꯍꯧꯁꯥꯒꯨꯝ ꯃꯥꯡꯒꯣꯜꯗ ꯍꯣꯕꯦ ꯍꯣꯕꯦ ꯆꯦꯟꯊꯣꯔꯛꯂꯦ꯫ ꯃꯥꯡꯒꯣꯜ ꯃꯆꯤꯗ ꯃꯈꯣꯡ ꯃꯆꯥ ꯑꯅꯤꯗꯣ ꯁꯥꯡꯅ ꯇꯤꯡꯊꯣꯛꯂꯒ ꯐꯝꯂꯝꯒꯗ꯭ꯔꯥ ꯈꯜꯂꯨꯏ ꯃꯍꯧꯁꯥꯒꯨꯝ꯫ ꯑꯗꯨꯕꯨ ꯄꯨꯝꯅꯃꯛ ꯉꯁꯤꯁꯨ ꯃꯪꯂꯥꯟ ꯑꯣꯏꯔꯝꯗꯨꯅ ꯇꯣꯛꯂꯦ꯫ ꯊꯕꯥ ꯊꯣꯡꯖꯤꯜꯗꯒꯤ ꯀꯤꯠ ꯐꯝꯊꯔꯛꯂꯒ ꯊꯋꯥꯏ ꯋꯥꯅ ꯀꯞꯂꯦ꯫ "ꯅꯪꯒꯤ ꯃꯩꯆꯥꯛꯁꯤꯕꯨ ꯀꯔꯝꯕ ꯃꯇꯝꯗ ꯃꯨꯠꯀꯗꯕꯅꯣ, ꯏꯕꯦꯝꯃ? ꯏꯃꯥꯒꯤ ꯊꯣꯏꯕꯤ, ꯏꯆꯥꯕꯨ ꯃꯇꯝ ꯆꯥꯅ ꯂꯥꯌꯦꯡꯂꯝꯂꯝꯗꯦ꯫ ꯃꯃꯥ ꯑꯩꯕꯨ ꯅꯤꯡꯁꯤꯡꯗꯨꯅ ꯏꯃꯥꯒꯤ ꯅꯥꯛꯇ ꯆꯠꯀꯦ ꯍꯥꯏꯅ ꯁꯣꯏꯗꯅ ꯅꯤꯡꯉꯥꯏ ꯇꯧꯔꯝꯒꯅꯤꯗꯀꯣ꯫ ꯅꯤꯡꯉꯝꯗꯦꯗꯀꯣ ꯏꯃꯥꯁꯦ꯫" ꯉꯁꯤꯅ ꯑꯍꯥꯟꯕ ꯅꯠꯇꯦ, ꯇꯣꯏꯅ ꯅꯠꯇ꯭ꯔꯕꯁꯨ ꯑꯁꯤꯒꯨꯝꯕ ꯑꯍꯤꯡ ꯀꯌꯥ ꯃꯃꯥꯡ ꯃꯃꯥꯡꯗ ꯍꯧꯈ꯭ꯔꯕꯅꯤ꯫ ꯉꯁꯤꯗꯤ ꯃꯆꯥꯅꯨꯄꯥꯗꯨꯁꯨ ꯀꯞꯇꯨꯅ ꯐꯣꯟ ꯇꯧꯗ꯭ꯔꯦ꯫ ꯃꯥꯡꯒꯣꯜꯒꯤ ꯎꯈꯣꯡ ꯇꯦꯟꯗ ꯉꯥꯔꯒ ꯐꯝꯗꯨꯅ ꯊꯕꯥ ꯊꯣꯡꯒꯥꯜꯗ ꯆꯨꯝꯗ꯭ꯔꯤꯡ ꯌꯦꯡꯂꯒ ꯂꯩꯈ꯭ꯔꯦ꯫ ꯅꯩꯅꯔꯤꯉꯩ ꯈꯪꯍꯧꯗꯦ ꯄꯨꯟꯁꯤꯒꯤ ꯅꯨꯡꯉꯥꯏꯕ꯫ ꯀꯣꯛꯊꯛꯇ ꯄꯨꯕ ꯄꯣꯠꯂꯨꯝꯁꯨ ꯃꯈꯜ ꯃꯊꯦꯜꯅꯤ꯫ ꯅꯤꯡꯂꯤꯕ ꯊꯃꯣꯏꯒꯤ ꯑꯄꯥꯝꯕꯗꯨꯁꯨ ꯀꯔꯤꯒꯨꯝꯕ ꯀꯥꯟꯗ ꯄꯨꯟꯁꯤꯒ ꯃꯔꯤ ꯂꯩꯅꯗꯕꯁꯨ ꯌꯥꯎꯈꯤꯗꯕ ꯅꯠꯇꯦ꯫ ꯀꯔꯤꯒꯤꯅꯣ ꯈꯪꯗꯅ ꯊꯃꯣꯏꯒ ꯋꯥꯈꯜꯒ ꯃꯆꯤꯟ ꯃꯥꯟꯅꯔꯛꯇꯕꯅ ꯀꯔꯤꯒꯨꯝꯕ ꯀꯥꯟꯗ ꯋꯥꯈꯜꯒꯤ ꯏꯔꯩ ꯍꯦꯟꯒꯠꯂꯤ, ꯏꯊꯛ ꯋꯥꯡꯈꯠꯍꯜꯂꯤ꯫ ꯂꯦꯞ ꯊꯨꯝꯒꯦ ꯇꯧꯔꯛꯄꯗ ꯋꯥꯈꯜꯒꯤ ꯑꯀꯟꯕ ꯏꯍꯨꯜꯅ ꯏꯍꯨꯜ ꯄꯨꯝꯅꯃꯛ ꯅꯝꯊꯈꯤ꯫ ꯆꯨꯝꯗ꯭ꯔꯤꯡ ꯆꯪꯂꯛꯏ ꯌꯨꯝ ꯃꯅꯨꯡꯗ꯫ ꯃꯕꯣꯛ ꯎꯗꯦ, ꯍꯤꯞꯂꯝꯂꯅꯤ ꯈꯪꯉꯤ꯫ ꯃꯇꯝꯗꯣ ꯈꯖꯤꯛꯇꯪ ꯊꯦꯡꯈꯤꯕꯅ ꯊꯕꯛ ꯇꯧꯕꯤꯁꯤꯡꯗꯨꯁꯨ ꯃꯥꯒꯤ ꯃꯥꯒꯤ ꯀꯥꯗ ꯆꯪꯅꯈ꯭ꯔꯕ ꯃꯥꯜꯂꯤ꯫ ꯇꯣꯟꯁꯨ ꯃꯥꯒꯤ ꯀꯥꯗ ꯆꯪꯂꯒꯦ ꯍꯣꯠꯅꯕꯗ ꯂꯝꯌꯥꯏꯗ ꯊꯥꯔꯤꯕ ꯁꯣꯐꯥꯗꯨꯗ ꯇꯨꯃꯤꯟ ꯐꯝꯂꯤꯕ ꯔꯣꯕꯔꯠꯄꯨ ꯎꯔꯨꯔꯦ꯫ ꯆꯠꯂꯝꯕꯗꯨ ꯆꯞ ꯂꯦꯞꯂꯒ ꯅꯣꯛꯃꯤ ꯅꯣꯛꯃꯤ ꯀꯧꯏ꯫ "ꯀꯩꯗꯧꯔꯒꯦ ꯇꯥꯃꯣ? ꯍꯧꯖꯤꯛꯐꯥꯎ ꯇꯨꯝꯂꯝꯗꯦꯅ?" ꯁꯣꯐꯥꯗ ꯃꯁꯥꯗꯨ ꯏꯔꯦꯟꯖꯅ ꯉꯥꯊꯔꯒ ꯐꯝꯂꯝꯕ ꯅꯨꯄꯥꯗꯨꯁꯨ ꯆꯨꯝꯅ ꯐꯝꯗꯨꯅ ꯌꯦꯡꯂꯛꯏ꯫ "ꯅꯪ ꯍꯜꯂꯛꯄ ꯉꯥꯏꯔꯝꯕꯅꯦ꯫" "ꯑꯩꯗꯤ ꯍꯜꯂꯛꯂꯔꯣꯏ ꯍꯥꯏꯈ꯭ꯔꯗꯨꯗꯤ ꯅꯣꯏꯗ꯫" ꯔꯣꯕꯔꯠ ꯐꯝꯂꯝꯕꯗꯒꯤ ꯍꯧꯒꯠꯂꯒ ꯇꯣꯟꯕꯨ ꯃꯨꯟꯅ ꯌꯦꯡꯉꯤ꯫ "ꯅꯪꯅ ꯍꯜꯂꯛꯂꯔꯣꯏ ꯍꯥꯏꯔꯁꯨ ꯁꯣꯏꯗꯅ ꯍꯜꯂꯛꯀꯅꯤ ꯈꯪꯉꯤ꯫ ꯅꯪꯅ ꯀꯣꯅꯨꯡꯗ ꯑꯍꯤꯡ ꯂꯦꯛꯄ ꯃꯩꯔꯥꯕꯅ ꯌꯥꯔꯣꯏ ꯍꯥꯏꯕ ꯃꯨꯟꯅ ꯈꯪꯕꯅ ꯅꯪꯕꯨ ꯉꯥꯏꯔꯝꯕꯅꯤ꯫" "ꯑꯩ ꯌꯥꯝꯕꯨꯡꯅ ꯇꯥꯟꯗꯨꯅ ꯂꯥꯛꯄ ꯅꯠꯇꯦ, ꯏꯁꯥꯅ ꯂꯥꯛꯄꯅꯦ꯫" ꯃꯃꯥꯏꯗꯨꯅ ꯅꯥꯀꯜ ꯑꯃꯗ ꯄꯩꯊꯣꯛꯂꯒ ꯈꯨꯝꯕꯅꯤ꯫ ꯔꯣꯕꯔꯠꯁꯨ ꯇꯞꯅ ꯇꯞꯅ ꯆꯪꯁꯤꯜꯂꯛꯏ꯫ ꯆꯠꯅ ꯆꯠꯅ ꯈꯨꯝꯃꯤ, ꯈꯣꯟꯗꯨ ꯏꯀꯟ ꯀꯟꯗꯅ꯫ "ꯅꯪꯅ ꯄꯟꯗꯨꯅ ꯂꯩꯊꯣꯛꯄ ꯉꯝꯗ꯭ꯔꯤꯗꯣ ꯃꯩꯔꯥꯕꯒꯤ ꯃꯑꯣꯡꯗꯅꯤ꯫ ꯃꯥꯅ ꯅꯪꯕꯨ ꯈꯨꯗꯥꯡ ꯄꯥꯏꯗꯨꯅ ꯆꯠꯈꯤꯅꯨ ꯈꯥꯝꯂꯕꯗꯤ ꯅꯪꯅ ꯌꯨꯝꯗ ꯍꯜꯂꯛꯄ ꯑꯣꯏꯊꯣꯛꯇꯦ꯫" ꯇꯣꯟ ꯁꯥꯎꯅ ꯌꯦꯡꯂꯛꯏ꯫ ꯔꯣꯕꯔꯠ ꯈꯪꯉꯤ ꯁꯥꯎꯒꯅꯤ ꯍꯥꯏꯕ, ꯑꯗꯨꯕꯨ ꯑꯁꯦꯡꯕꯗꯣ ꯁꯨꯝ ꯅꯝꯁꯤꯜꯂꯒ ꯃꯥꯕꯨ ꯑꯉꯥꯡꯅꯤ ꯊꯝꯕ ꯌꯥꯗ꯭ꯔꯕꯗ ꯍꯥꯏꯔꯛꯏ꯫ "ꯅꯪꯅ ꯍꯦꯟꯅ ꯈꯪꯂꯝꯒꯅꯤ ꯃꯩꯔꯥꯕꯅ ꯅꯪꯕꯨ ꯅꯨꯡꯁꯤꯗꯦ꯫ ꯍꯣꯏ, ꯅꯨꯡꯁꯤꯅꯕ ꯍꯣꯠꯅꯔꯝꯕꯗꯤ ꯌꯥꯏ꯫ ꯅꯪꯁꯨ ꯃꯗꯨ ꯈꯜꯂꯒ ꯃꯥꯒꯤ ꯍꯣꯠꯅꯖꯃꯜꯗ ꯘꯤ ꯍꯩꯒꯅꯨ꯫ ꯏꯔꯥꯏ ꯂꯥꯏꯅ ꯃꯅꯥꯛꯇ ꯄꯪꯆꯪ ꯆꯪꯒꯅꯨ꯫ ꯏꯃꯨꯡꯁꯤꯒꯤ ꯃꯤꯡꯆꯠ ꯐꯖꯍꯟꯕ ꯍꯥꯏꯕꯗꯨꯗꯤ ꯐꯝ ꯑꯋꯥꯡꯕ ꯄꯥꯏꯗ꯭ꯔꯕꯁꯨ ꯂꯝꯆꯠ ꯁꯥꯖꯠ, ꯋꯥꯉꯥꯡ ꯁꯉꯥꯡ, ꯇꯧꯊꯣꯔꯛꯄ ꯃꯇꯧꯅ ꯐꯖꯔꯗꯤ ꯃꯤꯡꯆꯠꯇꯤ ꯃꯈꯣꯡꯅ ꯊꯣꯡꯅ ꯌꯨꯝꯁꯤꯗ ꯂꯥꯛꯀꯅꯤ꯫ ꯅꯪꯅ ꯀꯣꯅꯨꯡꯗ ꯇꯥꯜꯂꯨꯕ ꯃꯤꯡꯆꯠꯇꯨꯅ ꯑꯩꯈꯣꯏꯒꯤ ꯁꯛꯇꯤ ꯍꯦꯟꯒꯠꯂꯁꯨ ꯑꯐꯕ ꯃꯤꯡꯆꯠ ꯍꯥꯏꯕꯗꯨ ꯑꯣꯏꯔꯣꯏ꯫ ꯅꯣꯡꯃꯇꯁꯨ ꯌꯨꯝꯁꯤꯗ ꯃꯩꯔꯥꯕꯅ ꯅꯪꯕꯨ ꯎꯅꯕ ꯂꯥꯛꯍꯜꯂꯣ꯫" ꯑꯗꯨꯝꯅ ꯑꯃꯨꯛꯇ ꯉꯥꯡꯗꯕꯅꯤ꯫ ꯇꯣꯟꯗꯨ ꯀꯔꯤꯝꯇ ꯈꯟꯖꯤꯜꯂꯨꯗꯦ꯫ ꯔꯣꯕꯔꯠꯄꯨ ꯋꯥꯔꯧꯅ ꯌꯦꯡꯂꯒ, "ꯇꯥꯃꯣꯗ ꯀꯅꯥꯅ ꯀꯩ ꯍꯥꯏꯔꯛꯑꯒꯦ? ꯁꯅꯥꯈ꯭ꯌꯥ ꯏꯕꯦꯝꯃꯅ ꯑꯩꯅ ꯀꯣꯅꯨꯡꯗ ꯂꯥꯛꯄꯁꯦ ꯄꯥꯝꯗꯦ ꯍꯥꯏꯕ꯭ꯔꯥ? ꯀꯅꯥꯅ ꯀꯔꯤ ꯍꯥꯏꯖꯜꯂꯛꯂꯒꯦ?" ꯔꯣꯕꯔꯠꯇꯨ ꯑꯔꯦꯝꯕ ꯇꯥꯗꯨꯅ ꯇꯣꯛꯂꯅꯤ ꯈꯪꯉꯤ꯫ ꯃꯕꯣꯛꯅ ꯑꯗꯨꯝ ꯀꯟꯊꯣꯛꯇꯨꯅ ꯂꯩꯕꯅ ꯃꯥ ꯉꯥꯡꯂꯔꯣꯏ ꯈꯟꯈ꯭ꯔꯕꯅꯤ꯫ ꯍꯧꯖꯤꯛꯁꯨ ꯋꯥꯔꯤꯗꯣ ꯂꯪꯐꯩ ꯑꯃꯗ ꯆꯠꯀꯦ ꯇꯧꯔꯛꯄꯗ ꯁꯣꯔ ꯃꯄꯤ ꯑꯃ ꯍꯣꯟꯊꯣꯔꯛꯂꯒ, "ꯄꯣꯊꯥꯔꯨꯔꯣ, ꯅꯁꯥꯗꯣ ꯏꯪꯍꯟꯒꯅꯨ, ꯂꯨꯝꯅ ꯂꯩꯌꯨ," ꯍꯥꯏꯔꯝꯂꯒ ꯃꯥꯒꯤ ꯀꯥ ꯑꯗꯣꯝꯗ ꯈꯣꯡꯂꯩ ꯊꯨꯅ ꯆꯪꯈ꯭ꯔꯦ꯫ ꯇꯣꯟꯁꯨ ꯉꯥꯡꯂꯝꯂꯤꯕ ꯈꯣꯟꯗꯨ ꯁꯥꯎꯅꯤꯡꯏ꯫ ꯑꯗꯨꯕꯨ ꯃꯥꯒꯤ ꯑꯣꯏꯕ ꯇꯣꯉꯥꯟꯕ ꯃꯊꯥ ꯁꯥꯕ ꯌꯥꯝꯅ ꯂꯩꯔꯤ꯫ ꯈꯪꯗꯦ, ꯏꯪꯅ ꯇꯞꯅ ꯂꯩꯔꯝꯕ ꯇꯣꯟꯒꯤ ꯋꯥꯈꯜ ꯀꯣꯅꯨꯡꯒ ꯈꯨꯠꯁꯝꯅꯈꯤꯕ ꯃꯤꯀꯨꯞꯇꯨꯗꯒꯤ ꯆꯔꯥꯡꯅꯕ ꯄꯨꯟꯁꯤ ꯑꯃꯗ ꯇꯞꯅ ꯇꯞꯅ ꯍꯤꯡꯕ ꯍꯧꯔꯛꯂꯦ꯫ ꯍꯤꯡꯐꯝ ꯈꯪꯂꯛꯇꯕ, ꯇꯧꯐꯝ ꯈꯪꯂꯛꯇꯕꯅ ꯃꯁꯔꯨꯛ ꯑꯣꯏꯔꯛꯏ꯫ ꯇꯧꯕꯒꯤꯗꯤ ꯔꯣꯕꯔꯠ ꯑꯍꯦꯟꯕ ꯃꯔꯝ ꯑꯃꯗꯤ ꯍꯥꯏꯔꯨꯕ ꯅꯠꯇꯦ꯫ ꯀꯣꯅꯨꯡꯗ ꯂꯩꯔꯅꯤ ꯍꯥꯏꯔꯒ ꯃꯕꯣꯛꯅ ꯍꯦꯛꯇ ꯌꯥꯊꯣꯛꯈꯤꯕꯗꯨꯅ ꯇꯣꯟꯒꯤ ꯋꯥꯈꯜꯗ ꯏꯌꯥ ꯌꯥꯕꯒꯤ ꯃꯑꯣꯡ ꯑꯃꯗ ꯂꯥꯟꯅ ꯂꯝꯖꯤꯡꯈꯤꯗ꯭ꯔꯥ ꯄꯥꯈꯠꯆꯕꯅꯤ꯫ ꯂꯣꯏꯅ ꯂꯣꯏꯅꯅ ꯀꯣꯅꯨꯡꯒꯤ ꯊꯧꯒꯜ ꯃꯆꯥꯁꯤꯡ ꯋꯥꯔꯤ ꯁꯥꯟꯅꯕꯗ ꯔꯣꯕꯔꯠꯅ ꯂꯣꯟꯅ ꯇꯥꯍꯧꯏ꯫ ꯃꯗꯨꯗꯤ ꯃꯄꯣꯛ ꯅꯨꯃꯤꯠꯇꯨꯗ ꯇꯣꯟꯅ ꯂꯥꯏꯖꯕꯨ ꯀꯔꯤꯁꯨ ꯅꯠꯇꯕꯗ ꯈꯨꯄꯥꯛꯅ ꯊꯥꯈ꯭ꯔꯦ ꯍꯥꯏꯕ꯫ ꯏꯆꯝ ꯆꯝꯕ ꯁꯅꯥ ꯏꯕꯦꯝꯃꯕꯨ ꯀꯣꯅꯨꯡ ꯑꯃꯗꯤ ꯂꯩꯔꯤꯕ ꯏꯃꯨꯡꯁꯤꯡꯒꯤ ꯍꯤꯗꯥꯟꯅꯕꯗ ꯃꯩꯁꯥ ꯂꯥꯡꯍꯟꯕꯤꯔꯦ ꯍꯥꯏꯅ ꯊꯃꯣꯏꯗ ꯅꯨꯡꯉꯥꯏꯇꯕ ꯐꯥꯎꯏ꯫ ꯀꯩꯗꯧꯉꯩ ꯑꯃꯨꯛ ꯕꯁꯟꯇ, ꯀꯩꯗꯧꯉꯩ ꯑꯃꯨꯛ ꯅꯥꯀꯦꯟ ꯊꯥ? ꯁꯖꯤꯕꯨ ꯀꯥꯂꯦꯟ, ꯏꯉꯥ ꯏꯉꯦꯟ, ꯔꯤꯇꯨꯅ ꯄꯨꯕ꯭ꯔꯥ ꯋꯥꯈꯜꯕꯨ? ꯊꯃꯣꯏꯗꯤ ꯑꯗꯨꯝ ꯅꯨꯡꯅꯥꯡꯅꯩ, ꯂꯩꯇꯦ ꯊꯃꯣꯏꯒꯤ ꯔꯤꯇꯨ ꯑꯃ꯫ ꯃꯍꯧꯁꯥꯅ ꯂꯦꯞꯇꯅ ꯆꯠꯆꯕꯅꯦ, ꯅꯨꯡꯁꯤꯕꯒ ꯀꯔꯤ ꯃꯔꯤ ꯂꯩꯅꯗꯦ꯫ ꯃꯊꯟꯇ ꯂꯩꯕꯁꯦ ꯃꯍꯧꯁꯥꯅꯤ, ꯇꯣꯏꯅ ꯇꯣꯏꯅ ꯂꯩ꯫ ꯃꯔꯨꯞ ꯍꯥꯏꯕꯗꯨꯗꯤ ꯆꯤꯝꯕꯥꯜꯒꯤꯅꯤ, ꯅꯤꯡꯊꯧꯒꯤꯕꯨ ꯑꯁꯦꯡꯕ ꯃꯔꯨꯞ ꯂꯩꯕ꯭ꯔꯥ ꯍꯥꯏꯕꯗꯨꯅꯤ꯫ ꯑꯗꯨꯝ ꯇꯧꯅ ꯃꯥꯒꯤꯁꯨ ꯃꯁꯤꯅ ꯂꯣꯏꯔꯦ ꯍꯥꯏꯕ ꯃꯔꯨꯞ ꯂꯩꯇꯕꯅꯤ꯫ ꯉꯁꯤꯁꯨ ꯃꯊꯟꯇ ꯐꯝꯂꯤ꯫ ꯋꯥꯔꯕꯁꯨ ꯃꯊꯟꯇ, ꯁꯥꯎꯔꯕꯁꯨ ꯃꯊꯟꯇ꯫ ꯃꯔꯨꯞ ꯋꯥꯠꯂꯕꯁꯨ ꯃꯅꯥꯏꯗꯤ ꯋꯥꯠꯇꯕꯅ ꯅꯥꯎꯕꯗꯣ ꯑꯃꯨꯛ ꯆꯪꯁꯤꯜꯂꯛꯏ꯫ "ꯌꯥꯝꯕꯣ, ꯀꯗꯝꯕꯗꯨ ꯃꯆꯤꯟꯖꯥꯛ ꯆꯥꯎ ꯌꯥꯍꯧꯗ꯭ꯔꯦ꯫ ꯍꯥꯟꯅ ꯁꯥꯎꯗꯨꯅ ꯂꯩꯔꯝꯕꯒ ꯈꯣꯟꯖꯦꯜꯗꯨ ꯋꯥꯎꯔꯞ ꯈꯨꯝꯃꯤ꯫ ꯃꯥꯅ ꯆꯥꯕ ꯌꯦꯡꯉꯒ ꯄꯤꯖꯧ ꯍꯥꯏꯕ ꯅꯠꯇ꯭ꯔꯣ?" "ꯌꯦꯡꯕꯅꯦ, ꯌꯥꯗꯦ ꯍꯥꯏ꯫ ꯃꯕꯨꯛ ꯊꯟꯕꯒꯤꯔꯥ ꯈꯪꯗꯦ꯫" ꯃꯩꯔꯥꯕ ꯄꯤꯁꯨꯝ ꯁꯨꯛꯅ ꯃꯈꯣꯡꯗꯨ ꯊꯥꯡꯕ ꯍꯧꯔꯛꯂꯦ꯫ "ꯑꯌꯨꯛꯇꯒꯤ ꯃꯥꯡꯂꯨꯔꯒ ꯀꯔꯤ ꯃꯕꯨꯛ ꯊꯟꯕꯅꯣ? ꯅꯣꯏ ꯑꯝꯇ ꯃꯤ ꯑꯣꯏꯔꯣꯏ, ꯏꯜꯂꯛꯀꯅꯨ ꯏꯇꯨꯡꯒ꯫" ꯍꯥꯏꯔꯝꯂꯒ ꯆꯠꯈ꯭ꯔꯦ꯫ ꯅꯥꯎꯕꯁꯨ ꯈꯨꯝꯖꯔꯨꯗ꯭ꯔꯦ꯫ ꯃꯥꯁꯨ ꯇꯞꯅ ꯑꯃꯨꯛ ꯊꯣꯛꯅꯕ ꯍꯣꯠꯅꯩ꯫ ꯆꯥꯛ ꯆꯥꯐꯝ ꯑꯗꯣꯝꯗ ꯌꯦꯡꯂꯨꯕꯗ ꯃꯆꯤ ꯂꯦꯡꯗꯦ꯫ ꯃꯗꯨ ꯎꯕꯗ ꯆꯤꯝꯕꯥꯜꯗꯨ ꯁꯣꯜꯂꯤ꯫ "ꯆꯥꯛꯁꯦ ꯈꯔ ꯆꯥꯔꯁꯨ ꯁꯥꯎꯕꯁꯨ ꯈꯔ ꯐꯗꯧꯅꯤ꯫" ꯁꯒꯣꯜꯁꯪ ꯇꯝꯅ ꯂꯥꯛꯂꯦ ꯅꯨꯄꯥꯗꯣ꯫ ꯁꯦꯟꯅꯕ ꯈꯔ ꯂꯩꯔꯝꯃꯤ꯫ ꯀꯗꯝꯕꯗꯨ ꯐꯝꯂꯒ ꯏꯔꯦꯟꯖꯅ ꯂꯩꯔꯝꯃꯤ꯫ ꯃꯩꯔꯥꯕ ꯆꯪꯂꯛꯄ ꯎꯕꯗ ꯊꯧꯒꯜꯁꯤꯡꯗꯣ ꯆꯞ ꯆꯞ ꯂꯦꯞꯄꯤ꯫ "ꯃꯅꯥꯎ ꯏꯕꯨꯡꯉꯣ, ꯀꯗꯝꯕꯁꯤ ꯅꯥꯒꯗꯧꯔ ꯃꯥꯜꯂꯦ꯫ ꯀꯥ ꯍꯦꯟꯅ ꯊꯦꯡꯖꯤꯜꯍꯧꯗ꯭ꯔꯤꯉꯩ ꯗꯣꯛꯇꯔ ꯇꯥꯟꯅꯍꯧꯕꯅ ꯆꯨꯝꯒꯗ꯭ꯔꯥ ꯈꯟꯖꯩ꯫" ꯃꯩꯔꯥꯕ ꯆꯪꯁꯤꯜꯂꯒ ꯌꯦꯡꯉꯤ꯫ ꯈꯨꯅꯤꯡ ꯅꯥꯝꯃ ꯀꯥꯡꯈꯠꯇꯨꯅ ꯅꯤꯡꯒꯥꯡ ꯐꯝꯊꯔꯛꯂꯒ ꯀꯗꯝꯕꯗꯨ ꯇꯞꯅ ꯅꯥꯟꯕꯤ꯫ ꯍꯥꯏꯁꯨ ꯍꯥꯏꯕꯅꯤ, ꯃꯁꯥꯗꯨ ꯏꯇꯦ ꯇꯦꯈ꯭ꯔꯦ꯫ ꯃꯃꯤꯠ ꯎꯏꯔꯨꯝ ꯎꯏꯔꯨꯝꯂꯦ꯫ ꯀꯦꯅ ꯌꯣꯛꯄ ꯁꯒꯣꯜ ꯑꯣꯏꯕꯅ ꯂꯝ ꯊꯣꯛꯂꯨꯕꯒꯤ ꯇꯧꯕꯅꯤ꯫ ꯃꯩꯔꯥꯕ ꯇꯟꯅ ꯐꯨꯛ ꯍꯧꯒꯠꯇꯨꯅ ꯍꯥꯏꯔꯛꯏ, "ꯑꯩ ꯐꯣꯟ ꯇꯧꯈꯤꯒꯦ, ꯅꯣꯏ ꯑꯃ ꯆꯠꯂꯒ ꯂꯧꯔꯨꯁꯣ꯫ ꯂꯥꯛꯇꯕ ꯌꯥꯗꯕꯅꯤ ꯍꯥꯏꯌꯨ꯫" "ꯐꯅꯤ ꯃꯅꯥꯎ ꯏꯕꯨꯡꯉꯣ꯫" ꯃꯩꯔꯥꯕ ꯊꯣꯛꯅꯕ ꯁꯦꯝ ꯁꯥꯏ꯫ ꯑꯗꯨꯕꯨ ꯉꯥꯟꯅ ꯊꯥꯜꯂꯤꯕ ꯃꯩꯒꯤ ꯃꯉꯥꯜꯗ ꯃꯃꯤꯠ ꯏꯊꯛ ꯊꯛꯁꯤꯜꯂꯛꯂꯦ꯫ ꯂꯩꯗꯨꯅ ꯌꯦꯡꯂꯨꯕꯗ ꯎꯔꯦ, ꯀꯗꯝꯕꯅ ꯀꯨꯜꯂꯤꯕ ꯑꯗꯨꯗꯒꯤ ꯏꯔꯥꯞ ꯂꯥꯞꯇꯅ ꯀꯣꯝꯂꯥ ꯃꯆꯨꯒꯤ ꯅꯨꯡ ꯑꯃ ꯇꯥꯔꯤꯕꯗꯣ꯫ ꯅꯨꯡ ꯍꯥꯏꯔꯒ ꯂꯝꯕꯤ ꯁꯣꯔꯣꯛꯇ ꯇꯥꯕ ꯅꯨꯡ ꯅꯠꯇꯦ꯫ ꯐꯤꯒꯤ ꯂꯩꯇꯦꯡ ꯑꯣꯏꯅꯕ ꯃꯌꯦꯛ ꯊꯣꯛꯅ ꯁꯦꯝꯕ ꯅꯨꯡ ꯃꯈꯜꯗꯨꯅꯤ꯫ ꯋꯥꯈꯜꯗꯨ ꯈꯟꯖꯥꯅꯅ ꯆꯪꯂꯒ ꯅꯨꯡꯗꯨ ꯂꯧꯈꯠꯂꯤ꯫ ꯃꯁꯥ ꯏꯁꯤ ꯏꯇꯦ ꯇꯦꯈ꯭ꯔꯕ ꯀꯗꯝꯕꯕꯨ ꯎꯔꯨꯕꯗ ꯋꯥꯈꯜ ꯈꯟꯕꯒꯤ ꯃꯇꯝ ꯅꯠꯇ꯭ꯔꯦ ꯈꯟꯅ ꯅꯨꯡꯗꯨ ꯄꯣꯀꯦꯠꯇ ꯍꯥꯞꯆꯤꯜꯂꯒ ꯈꯣꯡꯂꯩ ꯊꯨꯅ ꯊꯣꯔꯛꯂꯦ꯫ ꯀꯣꯅꯨꯡꯒꯤ ꯏꯔꯥꯡ ꯃꯔꯛꯁꯤꯗ ꯂꯤꯌꯣ ꯐꯠ ꯍꯦꯛꯇ ꯊꯣꯛꯂꯛꯄ ꯌꯥꯗꯕꯅ ꯂꯩꯕꯅꯤ꯫ ꯁꯒꯣꯜ ꯃꯥꯡꯈꯤꯕꯒꯤ ꯏꯔꯥꯡ ꯂꯥꯡꯅꯕ ꯑꯗꯨꯅ ꯋꯥꯔꯤꯗꯨ ꯈꯔ ꯇꯞꯊꯍꯧꯔꯦ꯫ ꯔꯣꯕꯔꯠꯇꯤ ꯃꯕꯣꯛ ꯌꯥꯎꯕꯅ ꯂꯣꯌꯨꯝꯕꯅ ꯊꯥꯗꯣꯛꯈ꯭ꯔꯦ꯫ ꯂꯤꯌꯣꯕꯨꯅ ꯋꯥꯔꯤ ꯃꯈꯥ ꯆꯠꯊꯍꯧꯏ꯫ ꯍꯧꯖꯤꯛꯇ ꯄꯨꯝꯂꯣꯏ ꯂꯣꯏꯔꯒ ꯊꯣꯔꯛꯄꯗ ꯄꯨꯡꯗꯨ 11 ꯇꯥꯒꯗꯧꯔꯝꯂꯦ꯫ ꯊꯦꯡꯂꯦ ꯈꯟꯅ ꯄ꯭ꯔꯞ ꯄ꯭ꯔꯞ ꯊꯣꯔꯛꯏ꯫ ꯃꯦꯟ ꯑꯦꯟꯇ꯭ꯔꯥꯟꯁꯇꯨꯒꯤ ꯊꯥꯛ ꯊꯥꯛꯇꯨꯗꯒꯤ ꯀꯨꯝꯊꯔꯒ ꯍꯣꯕꯦ ꯍꯣꯕꯦ ꯆꯠꯈꯤ꯫ ꯅꯥꯀꯜ ꯑꯃꯗꯒꯤ ꯂꯥꯛꯄ ꯃꯩꯔꯥꯕꯗꯣ ꯂꯤꯌꯣ ꯆꯠꯈꯤꯕ ꯎꯏ꯫ ꯕꯔꯟꯗꯥ ꯃꯆꯤꯟꯗ ꯂꯦꯞꯂꯒ ꯃꯥꯕꯨ ꯉꯥꯏꯔꯝꯕ ꯅꯥꯎꯕꯅ ꯏꯇꯞ ꯇꯞꯅ ꯍꯥꯏꯔꯛꯏ, "ꯑꯃꯩꯁꯦ ꯉꯁꯥꯏꯗꯒꯤ ꯌꯥꯝꯕꯨꯡ ꯀꯃꯥꯏ ꯇꯧꯔꯦ? ꯆꯥꯛ ꯏꯁꯤꯡ ꯆꯥꯈ꯭ꯔꯕꯅ ꯌꯥꯝ ꯇꯣꯏ ꯍꯪꯉꯝꯕꯅꯤ꯫ ꯌꯥꯝꯕꯨꯡ ꯌꯥꯝ ꯁꯥꯎꯔꯝꯂꯅꯤ ꯈꯟꯕꯗ ꯅꯨꯡꯉꯥꯏꯔꯝꯂꯔꯣꯏ꯫" ꯋꯥꯍꯩꯗꯨꯗ ꯑꯃꯨꯛꯁꯨ ꯅꯨꯡꯉꯥꯏꯇꯦ ꯃꯩꯔꯥꯕ꯫ ꯃꯇꯨꯡ ꯏꯟꯅꯔꯒ ꯋꯥꯔꯤ ꯍꯥꯏꯐꯦꯠ ꯁꯥꯔꯨꯁꯤꯔ ꯈꯜꯂꯤ꯫ ꯀꯔꯤꯒꯨꯝꯕ ꯂꯝꯕꯤꯗꯨ ꯄꯨꯜꯂꯝꯂꯕꯗꯤ ꯁꯣꯏꯗꯅ ꯋꯥꯔꯤ ꯁꯥꯒꯅꯤ꯫ ꯑꯗꯨꯕꯨ ꯂꯤꯌꯣꯅ ꯆꯠꯈꯤꯕꯗꯨꯅ ꯃꯈꯥ ꯄꯥꯡꯅꯅꯤ, ꯑꯗꯨꯒ ꯃꯥꯅ ꯂꯥꯛꯂꯤꯕꯅ ꯃꯅꯤꯡꯗꯒꯤꯅꯤ꯫ ꯃꯩꯔꯥꯕꯁꯨ ꯇꯨꯡ ꯏꯟꯅꯒꯦ ꯍꯥꯏꯕꯗꯤ ꯈꯜꯂꯝꯃꯤ꯫ ꯑꯗꯨꯕꯨ ꯁꯒꯣꯜ ꯅꯥꯍꯧꯕꯗꯨ ꯅꯤꯡꯁꯤꯡꯂꯛꯇꯨꯅ ꯂꯤꯌꯣꯕꯨ ꯍꯥꯏꯐꯦꯠ ꯌꯦꯡꯂꯝꯂꯒ ꯀꯣꯅꯨꯡ ꯃꯅꯨꯡꯗ ꯆꯪꯈ꯭ꯔꯦ꯫ ꯃꯥ ꯗꯣꯛꯇꯔ ꯇꯦꯂꯤꯐꯣꯟ ꯇꯧꯔꯨꯗꯕ ꯌꯥꯗꯕꯅꯤ꯫ ꯁꯣꯝꯗꯅ ꯂꯤꯌꯣ ꯒꯥꯔꯤ ꯄꯥꯔꯀꯤꯡ ꯇꯧꯐꯝ ꯑꯗꯣꯝꯗ ꯂꯥꯛꯂꯒ ꯉꯁꯥꯏ ꯑꯌꯨꯛ ꯀꯣꯅꯨꯡꯗ ꯂꯥꯛꯄꯁꯤꯡꯒꯤ ꯒꯥꯔꯤꯅ ꯒꯥꯔꯤ ꯈꯥꯝꯐꯝ ꯀꯣꯟꯅꯗ꯭ꯔꯗꯨꯅ ꯃꯥꯅ ꯈꯖꯤꯛꯇꯪ ꯍꯦꯟꯅ ꯃꯅꯨꯡ ꯆꯪꯁꯤꯜꯂꯒ ꯈꯥꯝꯂꯝꯕꯅꯤ꯫ ꯀꯣꯅꯨꯡꯒꯤ ꯃꯈꯥꯔꯣꯝ ꯊꯪꯕ ꯅꯥꯀꯜ ꯑꯗꯣꯝꯗ ꯂꯥꯛꯏ꯫ ꯃꯤ ꯂꯣꯏꯅꯔꯛꯇꯦ꯫ ꯃꯥꯗꯤ ꯆꯠꯊꯣꯛ ꯆꯠꯁꯤꯟꯗ ꯃꯤ ꯀꯥ ꯍꯦꯟꯅ ꯂꯣꯏꯅꯗꯦ꯫ ꯊꯦꯡꯖꯤꯜꯂꯛꯄꯅ ꯃꯤꯁꯨ ꯈꯔꯗꯤ ꯆꯤꯛꯂꯦ꯫ ꯅꯥꯛ ꯌꯦꯠꯇ ꯀꯅꯥꯁꯨ ꯎꯗꯦ, ꯇꯨꯝꯄꯛ ꯇꯨꯝꯄꯛ꯫ ꯎ ꯋꯥ, ꯍꯩꯔꯥꯡ ꯂꯩꯔꯥꯡ ꯍꯥꯏ ꯍꯨꯝꯗꯦ, ꯏꯇꯨꯛ ꯇꯨꯛꯊꯅ ꯂꯦꯞꯄꯤ꯫ ꯌꯥꯝꯅ ꯆꯤꯛꯏ ꯈꯟꯅ ꯈꯟꯅ ꯑꯀꯣꯏꯕꯗꯨ ꯌꯦꯡꯂꯒ ꯒꯥꯔꯤꯗꯨ ꯊꯣꯡ ꯍꯥꯡꯂꯒ ꯃꯅꯨꯡ ꯆꯪꯒꯦ ꯍꯣꯠꯅꯩ꯫ ꯇꯥꯟꯖꯥꯁꯤꯃꯛꯇꯗꯅꯤ ꯅꯨꯄꯤꯒꯤ ꯑꯄꯤꯛꯄ ꯈꯣꯟꯖꯦꯜꯗ ꯌꯥꯝꯅ ꯋꯥꯅ ꯀꯞꯄꯒꯤ ꯃꯈꯣꯜ ꯇꯥꯔꯛꯄꯗꯣ꯫ ꯂꯤꯌꯣ ꯁꯞ ꯂꯦꯞꯄꯤ꯫ ꯇꯨꯡ ꯑꯣꯜꯂꯒ ꯌꯦꯡꯉꯤ꯫ ꯀꯅꯥꯁꯨ ꯎꯗꯦ꯫ ꯑꯗꯨꯉꯩꯅꯤ ꯃꯆꯥ ꯏꯕꯦꯝꯃꯁꯤꯡꯒꯤ ꯖꯒꯣꯏ ꯇꯝꯐꯝ ꯑꯣꯏꯔꯝꯕ ꯑꯔꯤꯕ ꯌꯨꯝꯗꯨ ꯅꯠꯇꯅ꯫ ꯃꯥꯒꯤ ꯋꯥꯈꯜꯅ ꯑꯣꯏꯔꯝꯂꯅꯤ ꯈꯟꯅ ꯂꯤꯌꯣ ꯑꯃꯨꯛꯁꯨ ꯒꯥꯔꯤ ꯇꯣꯡꯈꯠꯀꯦ ꯇꯧꯏ꯫ ꯑꯗꯨꯕꯨ ꯑꯃꯨꯛꯁꯨ ꯍꯟꯅ ꯇꯥꯔꯛꯂꯦ꯫ ꯒꯥꯔꯤꯒꯤ ꯊꯣꯡꯗꯨ ꯌꯥꯝ ꯊꯨꯅ ꯊꯤꯡꯖꯤꯜꯂꯝꯂꯒ ꯃꯈꯣꯡꯗꯨ ꯇꯞꯅ ꯇꯞꯅ ꯊꯥꯡꯂꯛꯏ꯫ ꯑꯔꯤꯕ ꯌꯨꯝ ꯑꯗꯨꯒꯤ ꯃꯥꯏꯀꯩꯗꯅꯤ꯫ ꯃꯐꯝꯗꯨ ꯅꯛꯁꯤꯜꯂꯤꯕ ꯃꯈꯩ ꯈꯣꯟꯖꯦꯜꯗꯨꯒꯤ ꯊꯧꯅꯥꯁꯨ ꯍꯦꯟꯒꯠꯂꯛꯂꯦ꯫ ꯃꯇꯧꯗꯨꯗ ꯂꯤꯌꯣ ꯃꯄꯥꯟꯗꯒꯤ ꯂꯣꯜꯂꯤꯕ ꯌꯨꯝꯒꯤ ꯊꯣꯡꯗꯣ ꯈꯪꯍꯥꯡ ꯍꯥꯡꯗꯣꯛꯏ꯫ ꯃꯅꯨꯡꯗꯨ ꯏꯃꯝ ꯃꯝꯃꯤ꯫ ꯑꯗꯨꯝ ꯑꯣꯏꯅꯃꯛ ꯃꯄꯥꯟꯗꯒꯤ ꯂꯤꯠꯁꯤꯜꯂꯛꯄ ꯀꯣꯅꯨꯡꯒꯤ ꯃꯩꯉꯥꯜꯁꯤꯡꯗꯨꯅ ꯀꯥ ꯑꯗꯨꯕꯨ ꯄꯨꯡꯉꯥꯟꯃꯛ ꯉꯥꯟꯗ꯭ꯔꯕꯁꯨ ꯈꯔ ꯃꯈꯩꯗꯤ ꯉꯥꯜꯍꯜꯂꯤ꯫ ꯂꯤꯌꯣꯁꯨ ꯃꯨꯟꯅ ꯌꯦꯡꯂꯒ ꯇꯞꯅ ꯇꯞꯅ ꯆꯪꯁꯤꯜꯂꯛꯏ꯫ ꯊꯣꯡ ꯍꯥꯡꯗꯣꯔꯛꯄꯒꯤ ꯁꯥꯍꯨꯝꯗꯨꯗ ꯃꯃꯥꯏ ꯅꯣꯟꯈꯠꯂꯒ ꯌꯦꯡꯂꯛꯄꯅꯤ ꯅꯨꯄꯤꯗꯣ꯫ ꯑꯗꯨꯕꯨ ꯁꯛꯇꯝꯗꯨ ꯎꯕꯗ ꯂꯤꯌꯣ ꯀꯣꯛꯁꯥꯎꯕꯤ ꯀꯥꯈ꯭ꯔꯦ꯫ ꯊꯥ ꯊꯥ ꯆꯦꯟꯁꯤꯜꯂꯛꯏ꯫ "ꯀꯩꯅꯣ ꯇꯧꯔꯤꯁꯤꯗꯤ? ꯅꯪ ꯀꯩꯗꯧꯔꯦ? ꯀꯩꯗꯧꯔꯦ ꯅꯪ?" ꯂꯥꯏꯖ ꯈꯨꯝꯗꯦ꯫ ꯑꯣꯛ ꯈꯣꯡꯕ ꯃꯈꯩ ꯀꯞꯇ꯭ꯔꯕꯁꯨ ꯌꯥꯝꯅ ꯋꯥꯅ ꯍꯤꯛ ꯍꯤꯛ ꯆꯤꯡꯗꯨꯅ ꯃꯀꯣꯛꯇꯨ ꯅꯥꯛ ꯌꯦꯠ ꯇꯞꯅ ꯍꯥꯏ꯫ ꯎꯕꯃꯛꯇꯗ ꯂꯤꯌꯣ ꯃꯄꯤ ꯏꯔꯥ ꯆꯦꯟꯈ꯭ꯔꯦ꯫ ꯇꯞꯅ ꯐꯝꯊꯔꯛꯂꯒ ꯀꯞꯂꯤꯕꯗꯣ ꯊꯦꯝꯕ ꯑꯣꯏꯅ ꯃꯊꯥꯗ ꯀꯣꯟꯁꯤꯟꯕꯤ꯫ "ꯀꯤꯒꯅꯨꯁꯦ, ꯀꯩꯗꯧꯔꯒꯦ ꯍꯥꯏꯌꯣ? ꯅꯪꯕꯨ ꯁꯤꯗ ꯀꯩꯗꯧꯔꯝꯂꯤꯅꯣ? ꯅꯠꯇ꯭ꯔꯒ ꯅꯪꯕꯨ ꯃꯅꯥꯎ ꯏꯕꯨꯡꯉꯣ ꯀꯤꯕꯒꯤ ꯂꯣꯠꯂꯤꯔꯥ?" ꯂꯥꯏꯖ ꯀꯞꯅ ꯀꯞꯅ ꯃꯀꯣꯛꯇꯨ ꯇꯞꯅ ꯍꯥꯏ, ꯑꯗꯨꯒ ꯈꯣꯟꯖꯦꯜ ꯄꯤꯛꯅ ꯍꯥꯏꯔꯛꯏ, "ꯑꯩ ꯈꯪꯗꯦ꯫ ꯃꯣꯏꯅ ꯑꯩ ꯐꯥꯔꯒ ꯄꯨꯕꯅꯦ꯫ ꯑꯩ ꯀꯩꯝꯇ ꯈꯪꯗꯦ꯫" ꯂꯤꯌꯣ ꯃꯁꯥꯗꯨ ꯈꯪꯂꯥꯞ ꯂꯥꯞꯊꯣꯛꯂꯒ ꯂꯥꯏꯖꯗ ꯌꯦꯡꯂꯤ꯫ ꯃꯃꯥꯏ ꯃꯃꯤꯠꯇꯨ ꯌꯦꯡꯉꯤ, ꯀꯔꯤꯁꯨ ꯊꯣꯏꯗꯣꯛꯄ ꯇꯧꯗꯦ꯫ ꯋꯥꯈꯜ ꯖꯥꯠ ꯖꯥꯠ ꯈꯜꯂꯛꯇꯨꯅ ꯃꯐꯤ ꯃꯔꯣꯜ ꯌꯦꯡꯉꯤ꯫ ꯀꯔꯤꯁꯨ ꯇꯦꯛꯇ ꯀꯥꯏꯗꯅ ꯂꯩꯔꯤ꯫ ꯑꯗꯨꯕꯨ ꯑꯔꯣꯏꯕ ꯑꯣꯏꯅ ꯈꯣꯡꯒꯤ ꯁꯔꯨꯛꯇꯨꯗ ꯌꯦꯡꯊꯔꯛꯄꯗ ꯎꯔꯦ, ꯈꯨꯔꯨ ꯈꯨꯕꯣꯝ ꯇꯥꯏꯅꯕ ꯃꯇꯦꯛꯇꯣ ꯏꯍꯤꯡ ꯅꯥꯍꯤꯡ ꯁꯥꯔꯦ꯫ ꯃꯄꯥꯡꯒꯜ ꯀꯟꯕ ꯆꯩ ꯑꯃꯅ ꯀꯟꯈꯤꯕꯒꯨꯝ ꯏꯄꯨꯝ ꯆꯪꯗꯨꯅ ꯂꯩꯔꯝꯂꯦ꯫ ꯂꯤꯌꯣ ꯄꯥꯈꯠꯅ ꯂꯥꯏꯖꯗ ꯌꯦꯡꯂꯒ ꯍꯪꯉꯤ, "ꯀꯅꯥꯅ ꯇꯧꯔꯤꯅꯣ? ꯁꯨꯃꯥꯏꯅ ꯀꯅꯥꯅ ꯇꯧꯔꯤꯅꯣ? ꯃꯩꯔꯥꯕꯒꯤ ꯃꯤꯅꯔꯥ? ꯀꯅꯥꯅꯣ ꯅꯪꯉꯣꯟꯗ ꯑꯁꯨꯛ ꯊꯤꯅ ꯐꯨꯔꯝꯃꯤꯁꯦ?" ꯂꯥꯏꯖ ꯀꯞꯄꯤ꯫ ꯀꯞꯀꯟꯗꯕꯅꯤ꯫ ꯑꯗꯨꯕꯨ ꯃꯥ ꯆꯩꯅꯥꯗꯨ ꯈꯥꯡꯕ ꯉꯝꯂꯛꯇ꯭ꯔꯗꯨꯅ ꯀꯞꯄꯅꯤ꯫ "ꯅꯠꯇꯦ, ꯀꯅꯥꯝꯇꯒꯤ ꯃꯤ ꯅꯠꯇꯦ꯫ ꯑꯩꯅ ꯍꯥꯟꯅ ꯎꯈꯤꯕ ꯃꯤꯁꯨ ꯅꯠꯇꯦ꯫ ꯑꯩꯕꯨ ꯆꯩ ꯃꯦꯟꯁꯤꯜꯂꯒ ꯄꯨꯔꯛꯄꯅꯤ꯫ ꯑꯩ ꯃꯈꯣꯏꯒꯤ ꯃꯁꯛ ꯈꯪꯗꯦ꯫" "ꯅꯨꯄꯥꯅꯔꯥ?" ꯂꯥꯏꯖ ꯃꯀꯣꯛ ꯇꯞꯅ ꯅꯣꯝꯃꯤ꯫ ꯋꯥꯍꯩꯗꯣ ꯑꯃꯨꯛꯀ ꯍꯦꯟꯅ ꯅꯨꯡꯁꯥ ꯊꯤꯔꯦ꯫ ꯃꯗꯨꯕꯨ ꯐꯥꯊꯔꯒ ꯍꯪꯉꯤ, "ꯈꯣꯡꯁꯤ ꯈꯛꯇꯔꯥ? ꯑꯇꯩꯗꯤ? ꯃꯈꯣꯏꯅ ꯑꯇꯩ ꯁꯣꯛꯇꯕ꯭ꯔꯥ?" "ꯁꯣꯛꯇꯦ꯫ ꯈꯣꯡꯁꯤ ꯅꯠꯇꯕ ꯃꯐꯝ ꯑꯃꯠꯇ ꯁꯣꯛꯂꯝꯗꯦ꯫" ꯃꯄꯨꯡ ꯐꯥꯕ ꯁꯣꯔ ꯑꯃ ꯍꯣꯟꯗꯣꯛꯄ ꯉꯝꯅꯕ ꯍꯣꯠꯅꯩ ꯂꯤꯌꯣ꯫ ꯂꯥꯏꯖꯒꯤ ꯑꯁꯣꯛꯄꯗꯣ ꯌꯦꯡꯂꯛꯏ꯫ ꯎꯕꯃꯛꯇꯗ ꯈꯪꯉꯤ, ꯃꯅꯨꯡ ꯌꯧꯕ ꯃꯈꯩ ꯁꯣꯛꯄ ꯅꯠꯇꯦ ꯍꯥꯏꯕꯤꯕ꯫ ꯀꯔꯤꯁꯨ ꯊꯣꯛꯅꯗ꯭ꯔꯕꯁꯨ ꯃꯤꯑꯣꯏꯕ ꯑꯃ ꯑꯣꯏꯅ ꯂꯤꯌꯣ ꯌꯦꯡꯕ ꯉꯝꯗ꯭ꯔꯦ꯫ ꯊꯃꯣꯏ ꯁꯣꯛꯂꯦ꯫ ꯂꯥꯏꯖꯕꯨ ꯃꯈꯨꯠ ꯄꯥꯏꯗꯨꯅ ꯇꯞꯅ ꯆꯤꯡꯈꯠꯅꯕ ꯍꯣꯠꯅꯩ꯫ ꯋꯥꯈꯜꯗ ꯈꯜꯂꯤ, ꯀꯅꯥꯒꯤ ꯊꯧꯔꯥꯡꯅꯣ?